ꯉꯁꯥꯏꯒꯤ ꯆꯦꯡ ꯀꯤꯂꯣ 1 ꯆꯥꯛ ꯆꯥꯔꯐꯥꯎꯗ ꯑꯣꯛꯇꯕꯤꯅ꯫ ꯍꯣꯏꯅꯦ, ꯑꯗꯨ ꯆꯩꯖꯔꯤꯅꯤꯅꯦ꯫ ꯉꯁꯥꯏꯗꯤ ꯑꯍꯥꯟꯕꯗ ꯑꯣꯛꯇꯕꯤ, ꯑꯣꯛꯇꯕꯤ ꯆꯩꯔꯝꯕꯅꯤ꯫ ꯆꯩꯔꯝꯕꯗꯣ, ꯑꯗꯨꯅ ꯆꯦꯡ ꯀꯤꯂꯣ 1 ꯆꯥꯔꯐꯥꯎ ꯑꯣꯛꯇꯕꯤ ꯇꯥꯈꯤꯌꯦ꯫ ꯑꯣ, ꯂꯩꯊꯣꯛꯄꯅꯤ꯫ ꯂꯩꯊꯣꯛꯄ꯫ ꯑꯗ ꯉꯁꯥꯏ ꯃꯃꯥ ꯅꯤꯄꯥꯗꯨꯅ ꯀꯔꯤ ꯍꯥꯏꯒꯦ? ꯑꯣ, ꯁꯣꯝꯗ ꯃꯣꯏ ꯏꯃꯨꯡ ꯃꯅꯨꯡꯒꯤ ꯅꯨꯡꯉꯥꯏꯖꯗ꯭ꯔ ꯃꯀꯨꯕꯣꯛꯇꯨꯅ? ꯃꯀꯨꯕꯣꯛꯇꯨꯅ ꯄꯪꯉꯥꯡ ꯉꯥꯡ ꯄꯪꯁꯛ ꯁꯛꯅꯕ ꯑꯣꯏꯔ ꯃꯥꯜꯂꯦ꯫ ꯏꯇꯤ ꯀꯥꯏꯈ꯭ꯔꯦꯗ, ꯏꯆꯥ ꯅꯨꯄꯤꯁꯦ ꯆꯥꯛ ꯌꯥꯝ ꯆꯥꯈ꯭ꯔꯕꯣꯏꯗ꯫ ꯑꯗꯨ ꯑꯣꯏꯔꯕꯣꯏꯗꯤ ꯑꯩꯁꯨ ꯋꯥꯍꯩ ꯑꯃ ꯍꯥꯏꯔꯝꯗ꯭ꯔꯗꯤ ꯑꯩ ꯆꯠꯄ ꯅꯨꯡꯉꯥꯏꯔꯣꯏꯗꯧꯔꯦꯅ꯫ ꯍꯥ, ꯏꯆꯥ, ꯆꯥ ꯈꯠꯅꯅꯨ ꯆꯩꯅꯅꯨꯀꯣ꯫ ꯅꯣꯏꯒꯤ ꯐꯧꯗꯣ ꯍꯌꯦꯡ ꯕꯣꯔꯥ 2ꯗꯪ ꯍꯦꯛ ꯂꯧꯖꯔꯨ ꯂꯥꯛꯑꯣꯅ ꯍꯥꯏꯔꯝꯃꯦ꯫ ꯋꯥꯔ, ꯋꯥꯔ꯫ ꯆꯠꯈꯤꯌꯦ꯫ ꯌꯥꯝ ꯍꯩꯅ ꯂꯩꯊꯣꯛ꯫ ꯃꯥꯗꯣ ꯄ꯭ꯔꯖꯦꯟꯁ ꯑꯣꯐ ꯃꯥꯏꯟ ꯌꯥꯝ ꯐꯕꯖꯥꯠꯅꯤ꯫ ꯑꯁ, ꯍꯌꯦꯡꯋꯥꯏ ꯏꯇꯥꯎ, ꯌꯥꯝ ꯊꯤꯅ ꯃꯥꯏ ꯅꯤꯄꯥꯗꯣ ꯕꯥꯕꯨꯖꯣꯡꯒ ꯌꯥꯝ ꯊꯤꯔꯝꯒꯅꯤ꯫ ꯁꯝꯅ ꯍꯥꯏꯔꯕꯗ, ꯃꯥꯏ ꯅꯨꯄꯤꯗꯨꯁꯨ ꯀꯌꯥ ꯁꯨꯅꯤꯡꯉꯝꯃꯣꯏ, ꯀꯌꯥ ꯌꯥꯝ ꯑꯐꯥꯎꯕꯤ, ꯌꯥꯝ ꯂꯛꯖꯔꯤ ꯑꯣꯏꯔꯝꯒꯅꯤꯌꯦ꯫ ꯑꯣꯏꯔꯝ ꯇꯥꯔꯦ꯫ ꯑꯗꯨꯅ ꯃꯥꯅ ꯄꯦꯟꯗꯗꯅ ꯆꯩꯔꯛꯏꯖꯥꯠꯅꯤ꯫ ꯈꯨꯆꯩ ꯑꯃꯒ ꯑꯣꯏꯅ ꯆꯩꯔꯝꯒꯅꯤꯌꯦ꯫ ꯆꯠ ꯆꯠ ꯆꯩꯔꯝꯒꯅꯤꯗ꯫ ꯑꯩ ꯂꯣꯏ ꯚꯥꯞ ꯇꯥꯔꯦ꯫ ꯁꯨꯅꯤꯡꯗꯕ, ꯃꯀꯤ ꯃꯃꯧ ꯑꯃꯧꯗ ꯁꯦꯝ ꯂꯩꯕꯁꯨ, ꯆꯤꯝꯕꯥꯟꯗ ꯄꯥꯎꯗꯔ ꯊꯥꯗꯅ, ꯅꯨꯃꯤꯠ ꯆꯨꯞꯄꯒꯤ ꯄꯥꯎꯗꯔ ꯊꯥꯗꯅ, ꯂꯤꯞꯁꯇꯤꯛ ꯇꯩꯗꯅ ꯂꯩꯕ ꯅꯨꯄꯤꯁꯨ ꯑꯃ ꯂꯩꯕꯅꯦ꯫ ꯑꯗꯨꯅ ꯄꯦꯟꯗꯅ ꯆꯩꯔꯦ꯫ ꯈꯨꯆꯩ ꯑꯃ ꯑꯣꯏꯅꯒ ꯆꯩꯔꯝꯒꯅꯤ꯫ ꯑꯣ, ꯇꯝꯖꯧꯕ꯭ꯔꯥ? ꯃꯥ ꯆꯩꯗꯨꯕꯣ? ꯍꯥ? ꯃꯥ ꯅꯤꯄꯥꯅ ꯆꯩꯔꯝ ꯈꯨꯆꯨꯝꯗ, ꯈꯨꯆꯩꯗꯣ ꯑꯩ ꯈꯟꯕꯗ ꯎꯏꯌꯦ ꯄꯨꯛꯅꯤꯡꯗ꯫ ꯌꯥꯎꯔꯦ, ꯇꯝꯃꯣ꯫ ꯑꯦ, ꯑꯣꯛꯇꯕꯤ! ꯀꯣꯔꯧ ꯅꯣꯡꯖꯥ ꯈꯨꯗꯤꯡ ꯆꯔꯩ ꯐꯤꯅꯧ ꯍꯧꯅ ꯆꯦꯡꯂꯧ ꯁꯛꯇꯝ ꯁꯦꯝꯕꯤ꯫ ꯄꯟꯅꯨꯡ ꯂꯦꯡꯄꯥꯟꯗꯧ ꯆꯦꯡꯂꯧ ꯁꯛꯄꯥꯟꯗꯧ ꯁꯦꯝꯕꯤ꯫ ꯆꯔꯩ ꯐꯤꯒꯨ ꯅꯨꯡꯒꯤ ꯎꯟꯕꯤ ꯄꯨꯛꯅꯤꯡ ꯃꯨꯟꯅ ꯄꯥꯏꯃꯤ ꯍꯤꯊꯧ ꯂꯥꯡꯕꯤ꯫ ꯆꯤꯡꯕꯥꯜ ꯂꯥꯡꯕꯜ ꯈꯣꯍꯤ ꯇꯣꯟꯅ ꯄꯨꯛꯅꯤꯡ ꯐꯤꯔꯣꯟ ꯅꯥꯏꯕꯤ꯫ ꯆꯤꯡꯕꯥꯜ ꯃꯀꯥ ꯐꯥꯛꯅ ꯃꯤꯅꯣꯛꯄꯤ꯫ ꯄꯥꯏꯃ ꯂꯧꯊꯣꯛ ꯀꯣꯏꯊꯥꯅꯔ ꯍꯩꯔꯥꯡ ꯂꯝꯂꯥꯡ ꯆꯥꯒꯟꯕꯤ ꯇꯥꯎꯖꯤꯡ ꯂꯝꯅꯕꯤ꯫ ꯅꯊꯪꯅ ꯂꯩꯕꯨ ꯇꯨꯡꯗ ꯊꯝꯃꯒ ꯆꯦꯡꯂꯧ ꯁꯛꯇꯝ ꯁꯦꯝꯕꯤ꯫ ꯇꯝꯕ ꯃꯤꯔꯥ ꯂꯣꯏꯔꯒ ꯃꯤꯃꯩ ꯀꯥꯔ ꯂꯥꯡꯅ ꯃꯤꯆꯤ ꯅꯣꯡꯊꯥꯡ ꯀꯣꯛꯄꯤ꯫ ꯄꯥꯈꯪ ꯃꯊꯣꯠ ꯀꯥꯔꯛꯄ ꯎꯔꯒ ꯄꯨꯛꯅꯤꯡ ꯑꯄꯥꯝ ꯆꯪꯅ ꯄꯥꯏꯃꯤ ꯏꯔꯥꯡ ꯍꯧꯕꯤ꯫ ꯑꯣꯛꯇꯕꯤ ꯍꯥꯏꯒꯗ꯭ꯔꯥ ꯆꯦꯡ ꯀꯦꯖꯤ 1 ꯆꯥꯔ ꯄꯨꯛ ꯊꯟꯗꯕꯤ ꯑꯣꯛꯇꯕꯤ ꯂꯩꯊꯣꯛꯈꯤ꯫ ꯁꯤꯕꯨ ꯀꯔꯤꯒꯨꯝꯕꯗ ꯍꯪꯖꯒꯦꯕ꯫ ꯀꯔꯤ ꯑꯣꯏꯔꯝꯅꯣ? ꯑꯩꯈꯣꯏ ꯚꯥꯏ ꯀꯔꯤꯝꯇ ꯍꯪꯖꯒꯦꯕ꯫ ꯍꯣꯏ꯫ ꯁꯤꯕꯤ, ꯑꯩꯈꯣꯏꯒꯤ ꯀꯦꯁꯦꯠ ꯑꯝꯇ ꯍꯪꯖꯒꯦꯕ꯫ ꯀꯦꯁꯦꯠ? ꯍꯣꯏ꯫ ꯌꯥꯅꯤ, ꯂꯧꯕꯤꯕ ꯌꯥꯅꯤ꯫ ꯁꯣꯝꯒꯤꯗꯤ ꯑꯩꯈꯣꯏ ꯁꯨꯝ ꯇꯥꯖꯕꯗ ꯃꯩꯒꯤꯁꯨ ꯚꯦꯔꯥꯏꯇꯤ, ꯃꯩ ꯂꯥꯛꯇ꯭ꯔꯁꯨ ꯑꯗꯨꯝ ꯃꯤ ꯑꯗꯨꯝ ꯂꯩꯌꯦ, ꯁꯛꯅ ꯈꯣꯠꯅꯕ ꯂꯣꯏ ꯂꯩꯌꯦꯅ ꯄꯥꯎꯗ ꯇꯥꯖꯩ꯫ ꯂꯩꯖꯩ, ꯂꯩꯖꯩ꯫ ꯑꯣ, ꯑꯗꯨꯗꯤ ꯀꯦꯁꯦꯠ ꯑꯃ, ꯑꯩꯈꯣꯏꯒꯤ ꯅꯨꯡꯁꯤ ꯅꯨꯡꯉꯣꯟꯒꯤ ꯀꯦꯁꯦꯠ ꯑꯃ ꯌꯥꯝ ꯅꯨꯡꯁꯤꯕ ꯑꯃꯒꯤ, ꯀꯔꯤ ꯃꯇꯥꯡꯅꯣꯗ ꯍꯥꯏꯕꯤꯌꯨ꯫ ꯈꯨꯂꯪ ꯏꯁꯩꯔꯣ? ꯈꯨꯂꯪ ꯏꯁꯩ꯫ ꯈꯨꯂꯪ ꯏꯁꯩ ꯑꯣꯏꯅ? ꯑꯣ꯫ ꯑꯣ, ꯈꯨꯂꯪ ꯏꯁꯩ꯫ ꯑꯩꯈꯣꯏꯒꯤ ꯁꯅꯥꯄꯥꯠ ꯎꯇ꯭ꯔꯥꯄꯥꯠ ꯍꯥꯏꯗꯣ꯫ ꯌꯥꯎꯔꯤꯅꯦ꯫ ꯌꯥꯎꯔꯤꯌꯦ꯫ ꯊꯥꯖꯔꯛꯎꯔꯣ? ꯃꯗꯨ ꯑꯝꯇ ꯌꯦꯡꯖꯒꯦꯕ꯫ ꯐꯅꯤ, ꯊꯥꯖꯒꯦꯀꯣ, ꯇꯥꯕꯤꯌꯨꯀꯣ꯫ ꯍꯣꯏ꯫ ꯍꯣꯏ, ꯏꯕꯦꯝꯃ ꯅꯨꯡꯁꯤꯕꯤ, ꯊꯥꯡꯂꯩ ꯃꯥꯜꯂꯤ ꯃꯆꯥꯁꯨ ꯄꯥꯝꯃꯨꯕꯤ ꯅꯪ꯫ ꯍꯣꯏ, ꯏꯕꯦꯝꯃ ꯄꯥꯈꯪ ꯊꯋꯥꯏ ꯃꯅꯤ ꯑꯣꯏꯕꯤ ꯅꯪꯕꯨ꯫ ꯂꯩꯀꯥꯏꯁꯤ ꯅꯦꯝꯅ ꯁꯅꯥꯄꯥꯠ ꯎꯇ꯭ꯔꯥꯄꯥꯠꯀꯤ ꯊꯔꯣꯏ ꯂꯦꯝꯐꯨ ꯃꯔꯥ ꯇꯂꯦ ꯇꯂꯦ ꯃꯇꯕꯨ ꯉꯥꯡꯅꯕꯗꯤꯅꯤ ꯆꯤꯅꯤ ꯃꯇꯨꯝ꯫ ꯍꯥꯏ ꯏꯕꯦꯝꯃ ꯅꯨꯡꯁꯤꯕꯤ, ꯁꯅꯥꯄꯥꯠ ꯎꯇ꯭ꯔꯥꯄꯥꯠꯀꯤ ꯊꯔꯣꯏ ꯂꯦꯝꯐꯨ ꯃꯔꯥ ꯇꯠꯄꯤ ꯑꯣꯏꯔꯝꯗ꯭ꯔꯤꯅꯤ ꯆꯥꯛꯊꯦꯛꯄꯤ ꯅꯪꯕꯨ꯫ ꯍꯥꯏ ꯏꯕꯦꯝꯃ ꯅꯨꯡꯁꯤꯕꯤ ꯃꯤꯃꯆꯥ ꯊꯝꯕꯥꯜ ꯃꯃꯦꯟ ꯅꯪꯒ ꯂꯥꯏꯕꯛ ꯊꯤꯕ ꯈꯨꯅꯨ ꯑꯩꯒ ꯅꯨꯡꯁꯤꯒꯤ ꯄ꯭ꯔꯦꯝꯒꯤ ꯊꯧꯔꯤ ꯇꯠꯄ ꯑꯣꯏꯔꯝꯃꯤꯅꯤ ꯂꯣꯌꯨꯝꯕꯤ꯫ ꯍꯥꯏ ꯏꯕꯦꯝꯃ ꯅꯨꯡꯁꯤꯕꯤ ꯅꯨꯖꯥ ꯅꯪꯒꯤ ꯊꯝ ꯈꯟꯕꯗ ꯄꯥꯈꯪ ꯂꯥꯏꯕꯛ ꯊꯤꯕꯗꯤ ꯆꯥꯅꯕ ꯂꯥꯒꯨꯝ ꯀꯪꯂꯦ꯫ ꯑꯣ ꯁꯦꯝꯕ ꯆꯔꯤꯒꯨꯝ ꯃꯜꯂꯦ, ꯃꯜꯂꯦ꯫ ꯑꯣ ꯃꯟꯗꯨꯅ ꯂꯩꯍꯧꯔꯤꯅꯤ ꯄꯥꯝꯃꯨꯃꯤꯟꯅꯕꯨ꯫ ꯃꯔꯝ ꯑꯁꯤꯅ ꯍꯟꯗꯛꯀꯤ ꯃꯄꯣꯛꯇ ꯊꯨꯡꯅꯗ꯭ꯔꯕꯁꯨ ꯍꯌꯦꯡ ꯑꯃꯨꯛꯀꯤ ꯃꯄꯣꯛꯇ ꯆꯦꯛꯂꯥ ꯂꯪ ꯈꯨꯅꯨ ꯄꯣꯛꯂꯒ ꯄꯥꯃꯦꯟ ꯇꯂꯥ ꯎꯁꯥ ꯑꯃꯠꯇꯗ ꯇꯣꯡꯃꯤꯟꯅꯔꯒ ꯆꯦꯛꯂꯥꯒꯤ ꯄꯟꯆꯣꯡ ꯁꯨꯔꯒ ꯂꯣꯏꯅꯅ ꯀꯨꯀ꯭ꯔꯨ, ꯀꯨ, ꯀ꯭ꯔꯨ, ꯀ꯭ꯔꯨ, ꯆꯀꯨꯀꯨ, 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 ꯆꯀꯨꯀꯨ꯫ ꯀꯦꯁꯦꯠ ꯆꯞꯄꯦ꯫ ꯀꯦꯁꯦꯠ ꯆꯞꯄꯦ꯫ ꯀꯦꯁꯦꯠ ꯆꯞꯄ ꯃꯥꯜꯂꯦ꯫ ꯀꯦꯁꯦꯠ ꯆꯞꯄꯦ꯫ ꯑꯁ, ꯍꯧꯖꯤꯛꯀꯤꯗꯨꯔꯣ? ꯀꯦꯁꯦꯠ ꯆꯞꯄ꯫ ꯀꯦꯁꯦꯠ ꯆꯞꯄ ꯅꯠꯇꯦ꯫ ꯀꯔꯤꯅꯣ? ꯀꯩꯅꯣꯅꯦ, ꯍꯧꯖꯤꯛ ꯈꯣꯡꯉꯤꯕ ꯂꯪꯈꯨꯅꯨꯗꯣ, ꯑꯗꯨꯅ ꯁꯨꯝ ꯈꯣꯡꯊꯔꯛꯄꯗꯨꯗ ꯉꯁꯥꯏꯒꯤ ꯑꯗꯨ ꯂꯣꯏꯔꯕ꯭ꯔꯥ? ꯑꯅꯧꯕ ꯈꯣꯡꯊꯔꯛꯄ꯫ ꯍꯧꯖꯤꯛꯀꯤ ꯆꯀꯨꯀꯨ, ꯆꯀꯨꯀꯨ ꯍꯥꯏꯗꯣ꯫ ꯑꯣ, ꯑꯗꯨ ꯂꯣꯏꯔꯕ? ꯑꯣ, ꯀꯦꯁꯦꯠ ꯆꯞꯄ ꯅꯠꯇꯦ꯫ ꯅꯠꯇꯦꯕ? ꯑꯣ, ꯑꯗꯨꯗꯤ ꯃꯗꯨ ꯂꯧꯖꯔꯒꯦ꯫ ꯑꯣ, ꯌꯥꯅꯤ, ꯌꯥꯅꯤ꯫ ꯂꯧꯕꯤꯌꯨ, ꯂꯧꯕꯤꯌꯨ, ꯌꯥꯅꯤ, ꯂꯧꯕꯤꯌꯨ꯫ ꯑꯩ ꯀꯔꯤꯝꯇ ꯍꯪꯖꯒꯦꯕ꯫ ꯀꯔꯤ? ꯏꯅꯥꯛ ꯈꯨꯟꯅꯕꯒꯤ ꯇ꯭ꯔꯦꯅꯤꯡ ꯆꯠꯄ ꯀꯦꯁꯦꯠ ꯌꯥꯎꯔꯤꯗꯣ, ꯌꯥꯎꯕꯤꯕ꯭ꯔꯣ? ꯑꯣ, ꯑꯗꯨ ꯌꯥꯎꯕꯤꯔꯤꯕ꯭ꯔꯣ? ꯏꯅꯥꯛ ꯈꯨꯟꯕꯒꯤ? ꯂꯩꯅꯤ꯫ ꯏꯅꯥꯛ ꯈꯨꯟꯕꯒꯤ ꯇ꯭ꯔꯦꯅꯤꯡꯗꯣ꯫ ꯍꯣꯏ, ꯍꯣꯏ꯫ ꯏꯇꯥꯎ, ꯑꯗꯨ ꯅꯣꯏ ꯏꯅꯥꯛ ꯑꯝꯇ ꯊꯥꯕꯤꯔꯛꯎꯕ꯫ ꯊꯥꯖꯔꯛꯀꯦ꯫ ꯑꯗꯨ ꯂꯧꯕꯤꯒꯦꯔꯥ? ꯑꯁ, ꯃꯗꯨꯗ ꯊꯤꯅꯈ꯭ꯔꯦ ꯍꯧꯖꯤꯛ ꯃꯇꯝꯗ꯫ ꯏꯅꯥꯛ ꯈꯨꯟꯕꯒꯤ ꯀꯦꯁꯦꯠꯇꯨ ꯅꯠꯇ꯭ꯔꯣ? ꯌꯥꯅꯤ, ꯊꯥꯖꯒꯦꯀꯣ꯫ ꯍꯥꯏꯕ꯫ ꯏꯇꯥꯎ! ꯏꯇꯥꯎ, ꯏꯇꯥꯎ꯫ ꯏꯇꯥꯎ! ꯏꯇꯥꯎ, ꯏꯇꯥꯎ꯫ ꯑꯁꯤ ꯑꯩꯈꯣꯏ ꯑꯍꯨꯝꯁꯦ ꯎꯅꯗꯕ ꯀꯨꯏꯔꯦꯗ꯫ ꯀꯨꯏꯔꯦꯗ ꯎꯅꯗꯕ꯫ ꯏꯇꯥꯎ, ꯅꯣꯏꯁꯦ ꯅꯪꯉꯦꯗ꯫ ꯑꯁ, ꯑꯩꯈꯣꯏꯁꯦ ꯋꯥꯔꯦꯗ꯫ ꯂꯥꯏꯔꯔꯦ꯫ ꯅꯪꯗꯤ ꯈꯔ ꯐꯔꯦ ꯄꯥꯎ ꯇꯥꯏ꯫ ꯈꯔ ꯅꯠꯇꯦꯅꯦ, ꯌꯥꯝ ꯐꯔꯕꯅꯤꯅꯦ꯫ ꯏꯕꯥꯅꯤꯗꯤ ꯅꯪꯉꯦꯗ꯫ ꯅꯕꯥꯅꯤ ꯅꯪꯗꯗꯤ ꯀꯩꯅꯣ, ꯅꯣꯏ ꯅꯕꯥꯅꯤ ꯁꯤꯂꯤ ꯆꯥꯔꯤꯁꯤ ꯈꯜꯂꯨꯗ ꯅꯣꯛ ꯅꯣꯛꯅꯤꯡꯉꯤꯅꯦ꯫ ꯅꯪꯗꯤ ꯀꯔꯝꯍꯥꯏꯅ ꯇꯧꯔꯒ ꯅꯨꯡꯉꯥꯏ ꯌꯥꯏꯐꯔꯤꯅꯣ? ꯑꯩꯈꯣꯏ ꯖꯄꯥꯟ ꯄꯣꯂꯤꯁꯇꯔ ꯐꯨꯔꯤꯠꯀ ꯂꯤꯠꯇꯅ, ꯘꯔꯤꯒ ꯁꯤꯗꯅ, ꯁꯅꯥ ꯀꯣꯔꯤ ꯈꯨꯗꯣꯞꯀ ꯁꯤꯗꯅ꯫ ꯀꯔꯤꯗꯩ ꯅꯨꯡꯉꯥꯏꯈ꯭ꯔꯤꯅꯣ ꯁꯤꯕꯣ? ꯅꯣꯏ ꯚꯥꯞ ꯇꯥꯗ꯭ꯔꯤꯕ꯭ꯔꯣ? ꯑꯩꯈꯣꯏ ꯅꯪꯉꯦ, ꯏꯕꯥꯅꯤ ꯌꯥꯝ ꯅꯪꯉꯦ꯫ ꯌꯦꯡꯉꯣ, ꯑꯩ ꯀꯥꯔ ꯖꯤꯞꯀ ꯂꯩꯔꯦꯗꯅ꯫ ꯂꯩꯔꯦ꯫ ꯕꯤꯜꯗꯤꯡ ꯗꯣꯂꯥꯟꯒ ꯁꯥꯔꯦꯗꯅ꯫ ꯍꯣꯏ꯫ ꯈꯪꯍꯧꯄꯣꯠꯇꯦ ꯃꯤꯑꯣꯏꯕꯁꯦ꯫ ꯅꯨꯡꯉꯥꯏꯕꯅꯦ, ꯁꯔꯦꯗ ꯅꯨꯡꯉꯥꯏꯕꯅꯦꯕ꯫ ꯃꯥꯅꯦ, ꯃꯥꯅꯦ꯫ ꯈꯨꯗꯤ ꯑꯃꯨꯛ ꯊꯤꯗ ꯅꯨꯡꯉꯥꯏꯕꯅꯦꯕꯅꯦ꯫ ꯍꯣꯏ꯫ ꯁꯦ, ꯇ꯭ꯔꯦꯅꯤꯡ ꯑꯃ ꯂꯩꯔꯦ꯫ ꯇ꯭ꯔꯦꯅꯤꯡ? ꯑꯁ, ꯃꯗꯨ ꯇ꯭ꯔꯦꯅꯤꯡꯗꯨ ꯌꯥꯎꯍꯧ ꯇꯥꯔꯦ꯫ ꯁꯦ, ꯏꯅꯥꯛ ꯈꯨꯟꯕꯒꯤ ꯇ꯭ꯔꯦꯅꯤꯡ ꯑꯃ ꯂꯩꯔꯦꯕ꯫ ꯑꯧ, ꯑꯧ꯫ ꯑꯁꯤ ꯆꯠꯂꯣ꯫ ꯏꯅꯥꯛ ꯈꯨꯟꯕꯒꯤ ꯇ꯭ꯔꯦꯅꯤꯡ? ꯑꯧ꯫ ꯉꯥꯏꯈꯣꯅꯦ, ꯀꯔꯝꯍꯥꯏꯅ ꯇꯧꯒꯦ? ꯀꯅꯥ, ꯂꯨꯄꯥ ꯀꯌꯥ ꯇꯤꯡꯅꯤ? ꯂꯨꯄꯥ ꯀꯌꯥ ꯄꯤꯅꯤ? ꯂꯨꯄꯥꯁꯦ ꯃꯁꯤ ꯂꯨꯄꯥ ꯋꯥ ꯂꯩꯇꯦ꯫ ꯃꯁꯤ ꯂꯨꯄꯥꯁꯦ ꯍꯌꯦꯡ ꯃꯁꯤ ꯐꯣꯝ ꯊꯥꯖꯤꯜꯂꯒ꯫ ꯇ꯭ꯔꯦꯅꯤꯡ ꯆꯠꯂꯒ꯫ ꯀꯩꯅꯣ, ꯍꯧꯖꯤꯛ ꯐꯣꯝ ꯊꯥꯔꯕ꯭ꯔꯣ? ꯐꯣꯝꯗꯣ? ꯐꯣꯝ ꯊꯥꯔꯦ꯫ ꯊꯥꯔꯦ꯫ ꯊꯥꯔꯦ, ꯊꯥꯔꯦ꯫ ꯀꯥꯏ ꯊꯥꯔꯤꯕ? ꯐꯣꯝꯔꯣ? ꯁꯦ ꯀꯩꯁꯥꯝꯊꯣꯡ ꯑꯔꯥꯡꯒꯥꯏꯒꯤ ꯍꯣꯇꯦꯜꯗ꯫ ꯑꯣ, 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 ꯑꯁꯤꯒꯤ ꯐꯣꯝꯁꯦ? ꯑꯧ꯫ ꯑꯔꯥꯡꯒꯥꯏꯗ? ꯑꯧ, ꯀꯩꯁꯥꯝꯊꯣꯡ ꯑꯔꯥꯡꯒꯥꯏ ꯍꯣꯇꯦꯜ ꯐꯪꯉꯅꯤ꯫ ꯑꯗꯣ, ꯑꯔꯥꯡꯒꯥꯏꯗꯤ ꯌꯨꯝꯅꯥꯛ ꯃꯃꯤꯡꯗꯤ ꯂꯩꯇꯦ, ꯌꯥꯝ ꯂꯥꯡꯕ ꯖꯥꯠꯂꯣ? ꯑꯣ, ꯌꯥꯝ ꯂꯥꯡꯕ, ꯑꯩ ꯃꯌꯥꯝ ꯑꯣꯝꯁꯤꯟꯐꯝꯗꯣ꯫ ꯑꯣ, ꯃꯌꯥꯝ ꯆꯪꯐꯝꯗꯣ, ꯃꯌꯥꯝ ꯆꯪꯐꯝꯗꯣ꯫ ꯑꯣ, ꯑꯔꯥꯡꯒꯥꯏ ꯀꯧꯋꯦ꯫ ꯑꯣ, ꯑꯔꯥꯡꯒꯥꯏꯗꯣ꯫ ꯃꯥꯒꯤ ꯇ꯭ꯔꯦꯅꯤꯡꯒꯤ ꯃꯔꯝꯗꯤ ꯀꯔꯤ? ꯃꯥ ꯐꯣꯝꯁꯦ꯫ ꯀꯣꯏꯁꯟꯗꯤ? ꯐꯣꯝꯗꯨꯗ ꯃꯃꯜ ꯂꯣꯏ ꯊꯥꯔꯝꯃꯅꯦꯕꯀꯣ꯫ ꯃꯁꯤ ꯁꯨꯃꯥꯏꯅ ꯇꯧꯔꯕ, ꯃꯁꯤ ꯇ꯭ꯔꯦꯅꯤꯡꯁꯤ ꯌꯥꯝ ꯂꯨꯏꯌꯦꯕ꯫ ꯃꯁꯤ ꯑꯩꯅ ꯁꯣꯏꯔꯤꯕꯁꯦ ꯑꯍꯨꯝ ꯃꯔꯤꯔꯛ ꯁꯣꯏꯔꯕꯅꯦ꯫ ꯑꯩ, ꯃꯣꯏꯁꯦ ꯄꯣꯏꯟ ꯃꯉꯥ ꯂꯩꯌꯦꯕ꯫ ꯀꯔꯤ, ꯀꯔꯤ? ꯍꯩꯅꯥꯝ ꯅꯣꯖꯦꯃꯥ꯫ ꯀꯔꯤ? ꯍꯥꯏꯖꯅꯥꯝ ꯂꯣꯖꯤ ꯑꯃ꯫ ꯍꯥꯏꯖꯅꯥꯝ ꯂꯣꯖꯤ꯫ ꯑꯗꯒꯤ, ꯑꯗꯨ ꯀꯥꯎꯅꯨꯀꯣ꯫ ꯑꯗꯒꯤ ꯉꯥꯡꯖꯅꯥꯝ ꯂꯣꯖꯤ ꯑꯃ꯫ ꯉꯥꯡꯖꯅꯥꯝ ꯂꯣꯖꯤ꯫ ꯑꯗꯩ ꯂꯧꯖꯅꯥꯝ ꯂꯣꯖꯤ ꯑꯃ꯫ ꯂꯧꯖꯅꯥꯝ ꯂꯣꯖꯤ꯫ ꯂꯣꯖꯤ꯫ ꯑꯗꯒꯤ ꯄꯨꯖꯅꯥꯝ ꯂꯣꯖꯤ ꯑꯃ꯫ ꯑꯗꯩ ꯂꯥꯁ ꯅꯞꯖꯅꯥꯝ ꯂꯣꯖꯤ ꯑꯃ꯫ ꯑꯣ, ꯑꯣ, ꯑꯣ꯫ ꯑꯗꯣ ꯏꯇꯥꯎꯕꯤ, ꯅꯪꯗꯤ ꯉꯥꯡ ꯁꯛꯄ ꯌꯥꯝ ꯐꯕꯅꯤꯅ ꯉꯥꯡꯖꯅꯥꯝ ꯂꯣꯖꯤꯗꯤ ꯅꯪ ꯄꯥꯁ ꯇꯧꯅꯤ꯫ ꯑꯩꯁꯦ? ꯌꯥꯝ ꯂꯥꯏꯅ ꯄꯥꯁ ꯇꯧꯅꯤ꯫ ꯑꯗꯨꯒ ꯏꯇꯥꯎꯕꯤ ꯅꯪꯅ ꯂꯧꯖꯅꯥꯝ ꯂꯣꯖꯤꯗꯣ꯫ ꯂꯧꯖꯅꯥꯝ꯫ ꯑꯗꯨꯗꯤ ꯐꯩ, ꯄꯥꯝꯃꯤ ꯑꯩꯁꯨ꯫ ꯅꯍꯥꯟꯁꯨ ꯅꯪꯒꯤ ꯏꯕꯥꯅꯤ ꯈ꯭ꯋꯥꯏꯔꯝꯕꯟ ꯕꯖꯥꯔ ꯆꯠꯃꯤꯟꯅ ꯀꯣꯂꯣꯝ ꯌꯦꯡꯃꯤꯟꯅꯔꯒ ꯅꯪ ꯅꯥꯔꯣꯟꯗ ꯑꯃ ꯁꯠꯂꯤ꯫ ꯑꯗꯨ ꯂꯧꯕꯅꯤꯅꯦ ꯀꯩꯅꯣ꯫ ꯅꯪ ꯂꯧꯖꯅꯥꯝ ꯂꯣꯖꯤ ꯍꯩꯅꯦꯕ꯫ ꯑꯗꯨ ꯌꯥꯝ ꯂꯥꯏ ꯄꯥꯁ ꯇꯧꯅꯤ꯫ ꯀꯃꯥꯏꯅ ꯇꯧꯒꯦ? ꯑꯝꯇ ꯂꯤꯌꯨ ꯇꯥꯁꯤ꯫ ꯑꯗꯨꯗꯤ ꯅꯕꯥꯅꯤ ꯑꯇꯩ ꯃꯤ ꯌꯥꯝ ꯂꯨꯏ꯫ ꯉꯥꯏꯈꯣꯅꯦ, ꯇ꯭ꯔꯦꯅꯤꯡ ꯁꯦꯟꯇꯔꯗꯤ ꯀꯥꯏ ꯇꯥꯔꯤꯕ? ꯑꯝꯇ ꯉꯥꯏꯈꯣ, ꯇ꯭ꯔꯦꯅꯤꯡ ꯁꯦꯟꯇꯔ ꯍꯥꯏꯖꯤꯜꯂꯛꯀꯦ꯫ ꯑꯝꯇ ꯂꯣꯏꯁꯤꯒꯦ꯫ ꯅꯞꯅꯥꯝ ꯂꯣꯖꯤꯁꯦ꯫ ꯃꯁꯤꯗꯅꯤ ꯑꯩ ꯌꯥꯝ ꯂꯨꯔꯤꯁꯦ꯫ ꯅꯞꯅꯥꯝ ꯂꯣꯖꯤꯗꯣ꯫ ꯌꯥꯝ ꯂꯨꯏꯌꯦꯕ꯫ ꯃꯁꯤꯗꯅꯤ ꯑꯩꯉꯣꯟꯗ ꯐꯦꯜ ꯑꯣꯏꯔꯤꯁꯦ꯫ ꯃꯁꯤ ꯁꯕꯖꯦꯛꯁꯤꯗ ꯑꯩꯅ ꯄꯥꯁ, ꯑꯁ, ꯇ꯭ꯔꯦꯅꯤꯡ ꯆꯠꯄꯁꯦ ꯀꯅꯥꯒꯤ ꯁꯦꯀ꯭ꯔꯦꯇꯔꯤꯗ ꯑꯃꯨꯛ ꯆꯠꯂꯦ꯫ ꯑꯗꯒꯤ PW ꯑꯃꯨꯛ ꯆꯠꯂꯦ꯫ ꯄ꯭ꯔꯥꯏꯚꯦꯠ ꯇꯝꯃꯤꯅꯤꯀꯣ ꯑꯩ ꯍꯥꯏꯁꯦ꯫ ꯄ꯭ꯔꯥꯏꯚꯦꯠ ꯇꯝꯃꯤꯅꯣ꯫ ꯃꯁꯤ ꯒꯔ ꯖꯥꯠ ꯖꯥꯠ ꯇꯝꯅ ꯆꯠꯂꯤꯀꯣ꯫ ꯃꯗꯩ ꯑꯩꯅ ꯐꯣꯝꯁꯦ ꯇꯥꯛ ꯄꯥꯁ ꯇꯧꯔꯒ, ꯄꯥꯁ ꯇꯧꯔꯒꯦꯅ ꯃꯗꯩ ꯐꯣꯝꯗ ꯁꯦꯀ꯭ꯔꯦꯇꯔꯤ ꯆꯠꯂꯨꯔꯒ ꯍꯜꯂꯛꯑꯒ ꯃꯗꯩ ꯐꯣꯝꯁꯦ ꯊꯥꯖꯤꯜꯂꯒ ꯐꯣꯝ ꯊꯥꯖꯤꯟꯁꯦ ꯁꯥꯠ ꯊꯥꯖꯤꯟꯕꯅꯦ꯫ ꯐꯣꯝ ꯊꯥꯐꯝ ꯈꯪꯉꯕꯣ? ꯀꯔꯝꯕ ꯇ꯭ꯔꯦꯅꯤꯡ ꯁꯦꯟꯇꯔꯕꯣ? ꯇ꯭ꯔꯦꯅꯤꯡ ꯁꯦꯟꯇꯔꯕꯣ? ꯑꯦꯔꯥ, ꯕꯣꯐꯣꯔꯥꯒꯤ ꯗ ꯂꯩꯕ ꯌꯣꯠꯅ ꯒꯦꯠ ꯄꯥꯟꯕ, ꯁꯤꯐꯥꯏꯒ ꯁꯪꯕ꯫ ꯑꯦꯔꯥ, ꯅꯍꯥꯟ ꯏꯕꯥꯅꯤ ꯆꯠꯇ ꯕꯥꯕꯨꯄꯨꯔꯥ꯫ ꯑꯣ꯫ ꯕꯥꯕꯨꯄꯨꯔꯥ꯫ ꯕꯥꯕꯨꯄꯨꯔꯥ꯫ ꯑꯣ, ꯕꯥꯕꯨꯄꯨꯔꯥ꯫ ꯑꯣ, ꯑꯗꯨꯗ꯫ ꯁꯤꯐꯥꯏ ꯃꯌꯥꯝ ꯉꯥꯛꯏꯗ꯭ꯔꯣ? ꯑꯣ, ꯃꯗꯨꯗ ꯐꯣꯝꯗꯨꯗ ꯊꯥꯖꯤꯜꯂꯦꯗꯅ꯫ ꯐꯣꯝ ꯊꯥꯖꯤꯜꯂꯦꯅ, ꯐꯣꯝ ꯑꯃ ꯃꯣꯏꯅ ꯂꯧꯍꯧꯔꯕ, ꯃꯣꯏꯅ ꯁꯕꯃꯤꯠ ꯇꯧꯍꯧꯔꯕ꯫ ꯃꯗꯨ ꯃꯣꯏꯅ ꯁꯣꯏꯃꯩ ꯀꯔꯤꯒꯨꯝꯕ ꯆꯦꯅꯤꯡ ꯑꯃ ꯄꯤꯔꯛꯀꯅꯦꯕ꯫ ꯃꯗꯨ ꯄꯤꯔꯗꯤ ꯅꯣꯏ ꯌꯥꯔꯦ, ꯊꯧꯔꯥꯡ ꯇꯧꯕ ꯄꯩꯁꯥꯁꯦ꯫ ꯄꯥꯔꯤꯗ ꯄꯩꯁꯥ ꯇꯧꯔꯦ, ꯑꯗꯨꯗꯒꯤ ꯍꯤꯡꯒꯣꯜ ꯕꯟꯗꯣꯞ ꯊꯝꯃꯣ ꯌꯥꯔꯦ꯫ ꯑꯗꯒꯤ ꯂꯧ ꯕꯟꯗꯣꯞ ꯇꯧꯔꯣ ꯌꯥꯔꯦ꯫ ꯃꯗꯨꯒꯤ ꯃꯗꯨꯗ ꯄꯥꯁ ꯍꯦꯛ ꯇꯧꯈ꯭ꯔꯦ ꯅꯣꯏ, ꯑꯩ ꯂꯣꯏꯅ ꯑꯗꯨꯝ ꯈꯨꯜꯂꯅꯦꯕ꯫ ꯑꯣ, ꯑꯝꯇ ꯑꯥꯔꯊꯗꯣ ꯑꯝꯇ ꯍꯜꯂꯣ, ꯃꯊꯪ ꯂꯧꯖꯅꯥꯝ ꯄꯨꯖꯅꯥꯝ ꯍꯥꯏꯁꯦ ꯀꯃꯥꯏꯅ ꯇꯧꯖꯥꯠꯅꯣ? ꯂꯧꯖꯅꯥꯝ ꯍꯥꯏꯁꯤꯅ ꯃꯤꯉꯣꯟꯗꯩ ꯂꯧ ꯂꯧꯊꯣꯛꯄꯅꯤꯗ꯫ ꯌꯥꯅꯤꯡꯕ ꯅꯠꯇ꯭ꯔꯥ? ꯍꯦꯛ ꯃꯤ ꯃꯌꯨꯝ ꯆꯠꯂꯁꯤ, "ꯅꯪꯒꯤ ꯃꯔꯣꯏꯁꯦ ꯃꯀꯥ ꯑꯝꯇ ꯆꯥꯒꯦꯕ, ꯅꯪ ꯃꯌꯥꯡ ꯃꯇꯣꯟꯁꯦ ꯑꯃꯅꯤꯗ ꯆꯥꯒꯦꯕ"꯫ ꯍꯦꯛ ꯆꯠꯂꯨꯕꯗꯣ ꯃꯤ ꯍꯤꯡꯒꯣꯜꯗ ꯀꯣꯏꯔꯨ ꯌꯦꯡꯉ ꯑꯃ ꯍꯦꯛ ꯑꯩ ꯂꯧ ꯂꯧ ꯍꯥꯏꯔꯛꯀꯅꯤ꯫ ꯑꯃꯠꯇ ꯍꯥꯏꯔꯛꯑꯣ꯫ ꯑꯣ, ꯂꯧꯖꯅꯥꯝ ꯍꯥꯏꯗꯣ꯫ ꯂꯧꯖꯅꯥꯝ꯫ ꯂꯧꯖꯅꯥꯝ ꯂꯣꯖꯤ꯫ ꯂꯧꯖꯅꯥꯝ꯫ ꯃꯗꯨ ꯄꯥꯁ ꯇꯧꯒꯗꯕꯅꯦꯕ꯫ ꯄꯥꯁ ꯇꯧꯒꯗꯕ꯫ ꯄꯨꯖꯅꯥꯝ ꯍꯥꯏꯁꯤꯅ ꯀꯃꯥꯏꯅ ꯇꯧꯕ? ꯄꯨꯖꯅꯥꯝ꯫ ꯄꯨꯖꯅꯥꯝ꯫ ꯃꯤꯉꯣꯟꯗ, "ꯑꯁ, ꯑꯣꯖꯥꯕꯨ, ꯈꯨꯔꯥꯕꯨ, ꯅꯪ ꯀꯩꯅꯣ ꯄꯩꯁꯥ ꯂꯩꯔ ꯈꯤꯇ ꯄꯨꯖꯒꯦꯕ ꯌꯥꯔꯒꯗꯤ ꯑꯩ ꯁꯨꯃꯥꯏꯅ ꯇꯧ"꯫ ꯍꯦ ꯁꯩꯇ ꯂꯥꯏꯒ ꯁꯣꯟꯒꯗꯣꯏꯅꯤ꯫ ꯍꯦ ꯁꯩꯇ, ꯁꯩꯇ ꯍꯥꯏꯁꯦ, ꯁꯩꯇꯤꯌꯣ ꯍꯥꯏꯌꯨꯀꯣ꯫ ꯁꯩꯇꯤꯌꯣ ꯍꯥꯏꯌꯣ꯫ ꯁꯩꯇ ꯍꯥꯏꯅꯨꯀꯣ꯫ ꯁꯩꯇ ꯍꯥꯏꯗꯤ ꯁꯩꯇ ꯑꯗꯨꯝ ꯇꯥꯅꯤ꯫ ꯁꯩꯇꯤꯌꯣ꯫ ꯁꯩꯇꯤꯌꯣ꯫ ꯇꯤꯌꯣ, ꯇꯤꯌꯣ, ꯁꯩꯇꯤꯌꯣ꯫ ꯁꯩꯇꯤꯌꯣ, ꯑꯩ ꯁꯣꯏꯔꯤꯁꯤꯡꯁꯦ ꯍꯣꯔꯦꯟ ꯍꯥꯏꯌꯨ꯫ ꯍꯦꯛꯇ ꯑꯗꯨꯝ ꯌꯥꯔꯦ ꯄꯨꯕ꯫ ꯑꯗꯨꯃꯥꯏꯅ ꯇꯧꯔꯦ꯫ ꯋꯥꯁꯛꯄꯁꯦ ꯃꯈꯜ ꯌꯥꯝꯃꯤꯌꯦ꯫ ꯍꯣꯏ꯫ ꯏꯄꯥ ꯏꯄꯨ ꯅꯣꯏ ꯇꯥꯏꯅꯤ꯫ ꯏꯄꯥ ꯏꯄꯨ ꯅꯣꯏ ꯇꯥꯏꯅꯤ ꯍꯥꯏꯕ꯫ ꯏꯄꯥ ꯏꯄꯨ ꯅꯣꯔꯣꯛ ꯇꯥꯅꯤ ꯍꯥꯏꯔꯨꯔꯗꯤ ꯌꯥꯗꯦ꯫ ꯑꯣ, ꯏꯄꯥ ꯏꯄꯨ ꯅꯣꯡ ꯇꯥꯅꯤ꯫ ꯅꯣꯏ ꯇꯥꯏꯅꯤ꯫ ꯏꯄꯥ ꯏꯄꯨ ꯅꯣꯏ ꯇꯥꯏꯅꯤ꯫ ꯈ꯭ꯋꯥꯏꯔꯝꯕꯟ ꯕꯖꯥꯔꯗ ꯋꯥꯁꯛꯅꯩꯁꯦ, "ꯏꯄꯥ ꯏꯄꯨ ꯍꯦ ꯅꯣꯏ ꯇꯥꯏꯅꯤ" ꯍꯥꯏꯕꯅꯦ꯫ ꯑꯣ꯫ ꯏꯄꯥ ꯏꯄꯨ ꯅꯣꯔꯣꯛ ꯇꯥꯅꯤ ꯍꯥꯏꯁꯦ ꯀꯤꯗ꯭ꯔꯣ? ꯍꯥꯏꯗꯦꯕ꯫ ꯍꯥꯏꯗꯦꯕ꯫ ꯃꯌꯦꯛ ꯁꯦꯡꯅ ꯏꯄꯥ ꯏꯄꯨ ꯅꯣꯔꯣꯛ ꯇꯥꯅꯤꯁꯦ ꯍꯥꯏꯗꯦꯕ꯫ ꯍꯥꯏꯗꯦꯕ꯫ ꯏꯄꯥ ꯏꯄꯨ ꯅꯣꯏ ꯇꯥꯏꯅꯤ꯫ ꯅꯣꯏ ꯇꯥꯏꯅꯤ꯫ ꯅꯣꯏ ꯇꯥꯏꯅꯤ꯫ ꯑꯗꯨꯃꯥꯏꯅ ꯍꯥꯏꯌꯣꯕ꯫ ꯑꯗꯨꯃꯥꯏꯅ ꯑꯗꯨ ꯄꯥꯁ ꯇꯧꯔ ꯂꯣꯏꯔꯦ꯫ ꯑꯗꯨꯗꯤ ꯏꯇꯥꯎ ꯑꯃꯨꯛ, ꯑꯁ, ꯌꯥꯝ ꯂꯨꯔꯦ ꯏꯇꯥꯎ, ꯌꯥꯝ ꯂꯨꯈ꯭ꯔꯕꯖꯥꯠꯅꯤ ꯍꯧꯖꯤꯛꯀꯤ ꯃꯇꯝꯗ꯫ ꯃꯁꯤ ꯄꯥꯁ ꯇꯧꯔꯗꯤ ꯏꯅꯥ ꯍꯦꯛꯇ ꯈꯨꯜꯂꯦ ꯑꯩꯗꯧꯅ꯫ ꯏꯇꯥꯎ, ꯃꯁꯤ ꯄꯥꯁ ꯇꯧꯔꯗꯤ, ꯑꯁꯤ ꯏꯕꯥꯅꯤ ꯍꯣꯠꯅꯁꯤꯅꯦ꯫ ꯑꯣ, ꯍꯣꯠꯅꯔꯣ, ꯍꯣꯠꯅꯔꯣ꯫ ꯑꯗꯨ, ꯏꯇꯥꯎ꯫ ꯏꯇꯥꯎ꯫ ꯗꯥꯛꯇꯔ ꯈꯥꯅꯥꯗ ꯂꯩꯔꯤꯕ ꯑꯅꯥꯕꯁꯤꯡꯁꯦ꯫ ꯏꯇꯥꯎ꯫ ꯍꯣꯏ꯫ ꯖꯥꯇꯤ ꯈꯨꯗꯤꯡꯃꯛ ꯁꯨꯅ ꯂꯩꯔꯤꯕꯅꯤꯅꯦ꯫ ꯂꯣꯏ ꯂꯩ꯫ ꯂꯣꯏꯅꯕ ꯍꯥꯎ, ꯃꯌꯥꯡ, ꯄꯥꯡꯒꯟ, ꯃꯩꯇꯩ ꯂꯣꯏ ꯂꯩꯔꯝ꯫ ꯂꯣꯏ ꯂꯩꯔꯤꯕꯅꯤꯅꯦ꯫ ꯂꯣꯏ ꯂꯩ꯫ ꯃꯁꯤꯗ ꯂꯩꯔꯤꯕꯁꯤꯗ ꯀꯃꯥꯏꯅ ꯇꯧꯒꯦ ꯏꯇꯥꯎ ꯏꯕꯨꯡꯉꯣ? ꯑꯩ ꯗꯥꯛꯇꯔ ꯈꯥꯅꯥ ꯆꯪꯅ ꯊꯦꯡꯅꯔꯨꯔꯤꯕꯅꯤꯅꯦ꯫ ꯂꯣꯏ ꯂꯩꯔꯤꯕꯅꯤꯅꯦ꯫ ꯃꯁꯤꯗ ꯑꯩꯈꯣꯏꯒꯤ ꯗꯥꯛꯇꯔꯅ ꯃꯤ ꯑꯅꯥꯕꯗꯨꯗ ꯃꯌꯥꯗ ꯊꯤꯡꯖꯤꯟ ꯊꯤꯡꯖꯤꯜꯂ ꯎꯝꯍꯟꯕꯗꯨ ꯀꯔꯤ ꯃꯃꯤꯡ ꯀꯧꯏ? ꯑꯣ, ꯂꯤꯂꯤ ꯃꯆꯥ ꯑꯃ ꯎꯝꯍꯟꯕꯗꯣ꯫ ꯁꯥꯡꯇꯛ ꯇꯧꯕꯗꯣ꯫ ꯑꯩꯈꯣꯏꯅ ꯃꯥꯏ ꯃꯃꯤꯡꯗꯨꯕꯨ ꯀꯔꯤ? ꯊꯝꯕꯣꯝ꯫ ꯊꯝꯕꯣꯝ ꯃꯤꯇꯔ꯫ ꯊꯝꯕꯣꯝ ꯃꯤꯇꯔ꯫ ꯊꯝꯕꯣꯝ ꯃꯤꯇꯔ꯫ ꯃꯥꯅꯤ, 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 ꯑꯗꯨꯅꯤ꯫ ꯃꯗꯨꯕꯨ ꯃꯌꯥꯡ ꯎꯅꯕ, ꯕꯥꯃꯣꯟ ꯎꯅꯕ, ꯄꯥꯡꯀꯣꯟ ꯎꯅꯕ, ꯕ꯭ꯔꯥꯍꯃꯣꯟ ꯎꯅꯕ, ꯑꯗꯨꯒ ꯄꯥꯡꯒꯟ ꯎꯅꯕꯁꯤ ꯈꯥꯏꯗꯣꯛꯄ꯭ꯔꯥ? ꯀꯗꯥꯏꯗꯩꯅꯣꯗ, ꯑꯣꯟꯊꯣꯛ ꯑꯣꯟꯊꯣꯛ꯫ ꯈꯥꯏꯗꯦ, ꯈꯥꯏꯗꯦ꯫ ꯑꯗꯨꯃꯈꯛ ꯑꯣꯟꯊꯣꯛ ꯋꯥ ꯑꯃ ꯄꯥꯏꯔꯤ ꯄꯣꯠꯅꯤ꯫ ꯈꯥꯏꯗꯦꯕ꯫ ꯈꯥꯏꯗꯦꯌꯦ꯫ ꯈꯥꯏꯗꯦ꯫ ꯃꯗꯨ ꯈꯥꯏꯗꯣꯛꯇꯕꯔꯦ? ꯍꯣꯏ꯫ ꯑꯗꯨ ꯗꯥꯛꯇꯔꯗ ꯁꯨꯝ ꯁꯨꯝ ꯎꯝꯍꯜꯂꯦ, ꯑꯃꯗ ꯎꯝꯍꯜꯂꯦ, ꯁꯠ ꯁꯠꯇꯣꯛꯑꯒ ꯐꯠ ꯍꯦꯛꯇ ꯀꯟꯊꯣꯛꯏꯅꯦ꯫ ꯑꯣ, ꯐꯠ ꯍꯦꯛ ꯀꯟꯊꯣꯛꯏꯗꯣ꯫ ꯑꯃꯗ ꯑꯃꯨꯛ ꯎꯝꯕ, ꯑꯃꯃꯨꯛ ꯎꯝꯕꯗꯣ꯫ ꯐꯠ ꯀꯟꯊꯣꯛ꯫ ꯃꯣꯏꯗꯣ ꯃꯗꯨ ꯆꯥꯝꯊꯣꯛꯏꯅꯦ꯫ ꯆꯥꯝꯊꯣꯛꯏꯕ꯭ꯔꯥ? ꯀꯗꯥꯏ? ꯗꯥꯛꯇꯔꯗꯨ ꯂꯨꯃꯥꯟꯗꯨꯅꯁꯨ ꯇꯩꯊꯣꯛꯇꯦꯅꯦ꯫ ꯇꯩꯊꯣꯛꯇꯦ꯫ ꯃꯣꯏ ꯆꯥꯝꯊꯣꯛꯏꯗꯣ ꯈꯪꯕ꯭ꯔꯣ? ꯑꯇꯩꯗ ꯆꯥꯝꯊꯣꯛꯄ ꯅꯠꯇꯦ꯫ ꯅꯨꯡꯁꯤꯠꯇ ꯆꯥꯝꯊꯣꯛꯄ꯫ ꯅꯨꯡꯁꯤꯠꯇ ꯆꯥꯝꯊꯣꯛꯏꯕ꯭ꯔꯥ? ꯑꯗꯨꯗ ꯅꯨꯄꯤ ꯑꯃꯈꯛꯇꯤ ꯏꯇꯥꯎ ꯏꯕꯨꯡꯉꯣ, ꯌꯥꯝꯅ ꯂꯥꯏ ꯅꯤꯡꯖꯕ, ꯌꯥꯝꯅ ꯍꯔꯤ ꯚꯛꯇꯤꯗ ꯌꯥꯝꯅ ꯔꯇꯤ ꯂꯩꯖꯕ, ꯌꯥꯝꯅ ꯍꯔꯤ ꯚꯛꯇꯤꯗ ꯑꯣꯔꯊꯣꯗꯣꯛꯁ ꯑꯣꯏꯖꯕ ꯑꯗꯨꯝꯕ ꯅꯨꯄꯤ ꯑꯃ, ꯃꯥꯗꯤ ꯏꯔꯨꯖꯗ꯭ꯔꯗꯤ, ꯆꯟꯗꯣꯟ ꯊꯤꯟꯗ꯭ꯔꯗꯤ, ꯇꯨꯜꯁꯤ ꯃꯆꯨꯝꯒ ꯊꯛꯇ꯭ꯔꯗꯤ ꯃꯥꯗꯤ ꯆꯥꯛꯀ ꯆꯥꯗꯕ ꯑꯗꯨꯒꯨꯝꯕ ꯌꯥꯝꯅ ꯀꯟꯅꯗꯤ ꯅꯥꯗ꯭ꯔꯤꯕ꯫ ꯍꯣꯏ꯫ ꯑꯃꯁꯨ ꯃꯥꯁꯨ ꯗꯥꯛꯇꯔꯗ ꯂꯩꯖꯕꯖꯥꯠꯅꯤ ꯃꯥ꯫ ꯍꯣꯏ, ꯍꯣꯏ, ꯍꯣꯏ꯫ ꯗꯥꯛꯇꯔꯗ ꯂꯥꯏꯌꯦꯡꯗꯅ꯫ ꯂꯥꯏꯌꯦꯡꯗꯅ꯫ ꯑꯗ ꯃꯥꯒꯤ ꯀꯥꯒ ꯃꯥꯒꯤ ꯐꯃꯨꯡ ꯍꯦꯛꯇꯨꯒ ꯍꯦꯛ ꯊꯪꯅꯅ ꯇꯥꯡꯈꯨꯜ ꯅꯤꯄꯥ ꯑꯃ ꯃꯃꯥ ꯄꯣꯡꯁꯤ ꯏꯔꯨꯖꯗ꯭ꯔꯕ, ꯃꯌꯥꯁꯨ ꯊꯤꯟꯗ꯭ꯔꯕ, ꯑꯗꯨꯗ ꯃꯀꯣꯏ ꯃꯔꯥꯡ ꯖꯣꯝ ꯖꯣꯝ ꯂꯥꯎꯕ ꯑꯃꯒ ꯍꯦꯛ ꯊꯪꯅꯔꯕꯖꯥꯠꯅꯤꯅꯦ꯫ ꯑꯁꯤ ꯍꯧꯖꯤꯛꯀꯤ ꯅꯨꯄꯤ ꯒꯧꯔꯤꯌꯥ ꯌꯥꯝ ꯇꯧꯏ ꯍꯥꯏꯔꯤꯕ ꯅꯨꯄꯤꯗꯣ, ꯃꯗꯨ ꯃꯁꯤꯗꯤ ꯏꯔꯨꯖꯗꯦ, ꯑꯩ ꯃꯁꯤꯒ ꯊꯪꯅꯖꯔꯣꯏ, ꯑꯁꯣꯝꯗ ꯑꯩ ꯂꯩꯖꯒꯦ, ꯁꯤ ꯌꯥꯗꯕ꯭ꯔꯥ? ꯌꯥꯗꯦ, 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 ꯌꯥꯗꯦ꯫ ꯁꯔꯀꯥꯔꯅ ꯄꯤꯔꯛꯄꯗꯣ ꯑꯗꯨꯝ ꯂꯩꯕ ꯇꯥꯕ꯫ ꯑꯁ, ꯑꯗꯨꯝ ꯂꯩꯒꯗꯕ꯫ ꯑꯣꯟꯊꯣꯛ ꯋꯥꯟ ꯐꯪꯈ꯭ꯔ ꯄꯣꯠꯅꯤ꯫ ꯑꯗꯨꯒ ꯍꯦꯛ ꯊꯪꯅꯔꯕꯖꯥꯠꯅꯤ ꯑꯗꯨꯒꯨꯝꯕ ꯃꯤꯗꯨꯒ꯫ ꯍꯣꯏ꯫ ꯗꯥꯛꯇꯔꯗꯨ ꯁꯨꯝ ꯌꯦꯡꯉꯛꯄ ꯃꯇꯝꯗ ꯉꯁꯥꯏꯒꯤ ꯏꯔꯨꯖꯗꯕ ꯃꯌꯥ ꯊꯤꯟꯗꯕ ꯇꯥꯡꯈꯨꯜ ꯅꯤꯄꯥꯗꯨꯗ ꯉꯁꯥꯏꯒꯤ ꯊꯔꯃꯣꯃꯤꯇꯔ ꯍꯥꯏꯗꯥꯏꯅꯦ, ꯃꯗꯨ ꯊꯣꯛ ꯎꯝꯍꯜꯂꯦꯅꯦ꯫ ꯍꯣꯏ꯫ ꯎꯝꯍꯜꯂꯒ ꯁꯠ ꯁꯠ ꯇꯧꯔꯒ ꯐꯠ ꯀꯟꯊꯣꯛꯑꯦꯅꯦ꯫ ꯉꯁꯥꯏ ꯂꯥꯏꯅꯤꯡꯕꯗꯨꯗ ꯑꯃꯨꯛ ꯎꯝꯃꯣꯅ ꯏꯟꯁꯤꯜꯂꯛꯑꯦꯅꯦ꯫ ꯏꯍꯦ, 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 ꯏꯍꯦ꯫ ꯏꯃꯥ, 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 ꯉꯝꯃꯣꯏ, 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 ꯏꯃꯥ, ꯏꯃꯥ, ꯉꯝꯖꯔꯦ, ꯉꯝꯖꯔꯦ꯫ ꯑꯩ ꯗꯥꯛꯇꯔ ꯈꯅꯥꯗ ꯂꯩꯔꯤꯁꯦ, ꯑꯩ ꯐꯅ ꯀꯨꯏꯔꯁꯨ ꯃꯃꯥ ꯃꯄꯣꯏꯁꯤ ꯏꯔꯨꯁꯨ ꯂꯨꯖꯕ ꯎꯗꯦ, ꯑꯃꯨꯛꯇ ꯃꯀꯣꯏꯁꯨ ꯀꯛꯇꯦ, ꯃꯌꯥꯁꯨ ꯊꯤꯟꯗꯦ, ꯃꯉꯣꯟꯗ ꯎꯝꯃꯕꯁꯨ ꯑꯩ ꯌꯥꯗ ꯑꯃꯨꯛ ꯊꯤꯡꯖꯤꯜꯂꯦ, ꯑꯩ ꯉꯝꯖꯔꯣꯏ, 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 ꯌꯥꯗ꯭ꯔꯦꯅꯦ꯫ ꯏꯍꯦ꯫ ꯌꯥꯗ꯭ꯔꯦꯗ꯫ ꯇꯥꯟꯖꯥ ꯑꯗꯨꯃꯛꯇꯗ, ꯃꯇꯝ ꯑꯗꯨꯃꯛꯇꯗ ꯍꯧꯖꯤꯛꯀꯤ ꯑꯅꯥꯕꯒꯤ ꯅꯨꯄꯤꯗꯣ ꯃꯈꯣꯏ ꯀꯥꯡꯈꯟ ꯆꯩꯈꯣꯛꯇ ꯌꯥꯜꯂꯒ, ꯑꯃ ꯋꯥꯌꯔꯒꯨꯝꯕ ꯑꯃ ꯇꯤꯡꯊꯔꯒ, ꯍꯣꯏ, ꯍꯣꯏ, ꯍꯣꯏ꯫ ꯃꯍꯤ ꯇꯣꯞ ꯇꯣꯞ ꯇꯥꯗꯕ ꯍꯤꯗꯥꯛꯇꯣ ꯀꯔꯤ ꯈꯨꯀꯥ ꯀꯧꯏ? ꯒꯨꯔꯨꯒꯣꯁ ꯍꯥꯏꯕ꯭ꯔꯥ? ꯒꯨꯔꯨꯒꯣꯁ꯫ ꯒꯨꯔꯨꯒꯣꯁ꯫ ꯑꯗꯨ ꯃꯥ ꯃꯄꯥꯝꯅ ꯌꯦꯇꯨꯝ ꯂꯦꯡꯁꯤꯜꯂꯒ ꯑꯗꯨꯝꯗꯤ ꯀꯥꯞꯇꯅ ꯑꯗꯨꯝ ꯂꯩꯖꯥꯠꯅꯤ ꯃꯥ꯫ ꯍꯣꯏ, ꯍꯣꯏ꯫ ꯑꯗꯩꯗ ꯗꯥꯛꯇꯔ ꯆꯠꯂꯦ, "ꯏꯃꯥꯗꯤ ꯈꯔ ꯍꯛꯆꯥꯡ ꯈꯔ ꯅꯨꯡꯉꯥꯏꯔꯕ?" ꯍꯥꯏꯌꯦ꯫ ꯁꯥꯗꯨꯅ ꯅꯨꯄꯤꯅ ꯀꯔꯤ ꯍꯥꯏꯒꯦ? "ꯀꯔꯤ ꯋꯥꯅꯣ ꯗꯥꯛꯇꯔ ꯁꯥꯍꯦꯕ, ꯆꯦꯡꯀ꯭ꯔꯨꯞ ꯇꯤꯡꯈꯪ ꯑꯃ ꯈꯨꯌꯥꯗ ꯌꯣꯕ ꯃꯇꯝꯗ ꯂꯩꯐꯝ ꯈꯪꯗꯦ, ꯆꯥꯎꯔꯕ ꯌꯦꯇꯨꯝ ꯑꯃ ꯄꯥꯝꯕꯣꯝ ꯑꯃ ꯂꯦꯡꯁꯤꯟ ꯊꯝꯃꯒ ꯈꯔ ꯅꯨꯡꯉꯥꯏꯔꯕꯅ ꯍꯪꯕꯤꯔꯤꯁꯤꯕꯣ, ꯁꯥꯍꯦꯕꯇ ꯊꯣꯛꯑꯗꯤ ꯈꯪꯒꯗꯧꯅꯤꯀꯣ ꯑꯩ꯫" ꯍꯥꯏꯐꯝ ꯊꯣꯛꯄꯗꯣ꯫ ꯑꯩ ꯊꯦꯡꯅꯔꯤꯃꯤꯅꯤ, ꯏꯇꯥꯎ꯫ ꯏꯃꯥ ꯏꯄꯦꯝꯃ, ꯏꯃꯥ ꯏꯄꯦꯝꯃ꯫ ꯃꯗꯨꯒꯨꯝꯕꯁꯨ ꯌꯥꯝ ꯂꯩꯕꯅꯤ꯫ ꯏꯇꯥꯎ, ꯑꯩ ꯋꯥ ꯍꯥꯏꯒꯦꯅ, ꯑꯁ꯫ ꯅꯪꯗꯤ ꯐꯥꯒꯤ ꯌꯥꯝ ꯍꯩꯌꯦ, ꯑꯗꯣ ꯏꯕꯥꯅꯤꯁꯤ ꯊꯋꯥꯏ ꯌꯥꯝ ꯅꯨꯡꯉꯥꯏꯇ꯭ꯔꯦ꯫ ꯏꯕꯥꯅꯤ, ꯅꯪ ꯐꯥꯒꯤ ꯑꯃ ꯇꯧꯔ, ꯏꯕꯥꯅꯤ ꯋꯥꯟꯊꯒꯩ ꯑꯝꯇ ꯅꯣꯛꯁꯤꯒꯦꯕ꯫ ꯐꯥꯒꯤ ꯇꯧꯔꯛꯑꯕ? ꯑꯩꯕꯣ? ꯍꯣꯏ, ꯍꯣꯏ, ꯑꯩꯕꯨ ꯐꯥꯒꯤ ꯍꯩꯔꯦ꯫ ꯍꯩꯇꯦꯗ꯫ ꯐꯥꯒꯤ ꯍꯩꯌꯦꯅ ꯍꯥꯏꯅꯦ꯫ ꯍꯩꯇꯦꯗ꯫ ꯑꯗꯣ ꯑꯩꯈꯣꯏꯁꯨ ꯑꯋꯥꯕꯒꯤ ꯋꯥꯈꯜꯅ ꯈꯜꯂꯦ, ꯂꯧꯁꯤꯡ ꯎꯕꯒꯤ, ꯑꯗꯨꯒꯤ ꯑꯗꯥꯒꯤ, ꯏꯆꯥꯒꯤ ꯏꯁꯨꯒꯤ ꯈꯟꯕꯗ ꯋꯥꯕꯅ ꯅꯨꯡꯉꯥꯏꯇ꯭ꯔꯦꯕ꯫ ꯑꯃꯨꯛꯇꯪ ꯅꯣꯛꯊꯣꯛꯀꯦꯅ ꯇꯧꯕꯅꯤꯗ꯫ ꯑꯣ, ꯅꯣꯛꯊꯣꯛꯀꯦꯕ? ꯑꯗꯨꯒꯤ ꯋꯥꯅꯤ꯫ ꯅꯣꯛꯅꯤꯡꯉꯒ ꯏꯁꯩ ꯂꯤꯂꯥ ꯐꯥꯔꯁ ꯇꯥꯕ ꯀꯧꯔꯨꯔꯣ꯫ ꯀꯩ ꯏꯁꯩ ꯂꯤꯂꯥ? ꯑꯣ, ꯃꯣꯏꯗ ꯂꯨꯄꯥ 4,000-5,000 ꯄꯤꯔ ꯍꯦꯛꯇ ꯀꯧ ꯌꯥꯅꯤ꯫ ꯀꯩꯅꯣ ꯑꯗꯨꯝ ꯑꯇꯩ ꯏꯁꯩꯕꯨ ꯅꯣꯛꯄ꯭ꯔꯅꯦ? ꯅꯣꯛꯇꯦ, ꯅꯣꯛꯇꯦ꯫ ꯏꯁꯩ ꯅꯣꯛꯇꯤꯌꯦ? ꯅꯣꯛꯇꯦꯗ꯫ ꯑꯣ, ꯑꯗꯨ ꯅꯣꯛꯇ꯭ꯔ ꯏꯄꯣꯝ ꯑꯣꯏ ꯀꯧꯔꯣꯗ꯭ꯔꯥ? ꯏꯄꯣꯝ꯫ ꯏꯄꯣꯝ ꯃꯤ ꯑꯅꯤꯅ ꯁꯥꯟꯅꯕ, ꯑꯍꯨꯝꯅ ꯁꯥꯟꯅꯕ ꯂꯩꯗ꯭ꯔꯥ? ꯃꯣꯏ ꯃꯔꯤꯅ ꯁꯥꯟꯅꯕ ꯂꯩꯗ꯭ꯔꯥ? ꯃꯣꯏꯅ ꯂꯨꯄꯥ 1000, 500, 2000 ꯑꯁꯨꯃꯥꯏꯅ ꯀꯧꯔꯒ ꯁꯦꯠ ꯀꯥꯏ ꯅꯣꯛꯊꯣꯛꯑꯦꯗꯅ꯫ ꯄꯨꯔꯤ ꯇꯠꯈꯤ ꯅꯣꯛ ꯌꯥꯔꯦꯗꯅ꯫ ꯑꯗꯨꯁꯨ ꯄꯩꯁꯥ ꯂꯩꯇꯦꯅꯦ꯫ ꯑꯗꯨꯁꯨ ꯄꯩꯁꯥ ꯂꯩꯇꯅ ꯇꯧꯔꯤꯃꯤꯅꯦ꯫ ꯄꯩꯁꯥ ꯂꯩꯇꯦ꯫ ꯅꯣꯛꯇꯤ ꯅꯣꯛꯅꯤꯡꯕ꯫ ꯅꯣꯛꯇꯤ ꯅꯣꯛꯅꯤꯡꯕ꯫ ꯅꯣꯛꯇꯤ ꯅꯣꯛꯅꯤꯡꯕ꯫ ꯑꯗꯩ ꯁꯨꯝ ꯇꯧꯔꯣ꯫ ꯏꯕꯥꯅꯤꯁꯦ ꯑꯃꯨꯛ ꯅꯣꯛꯍꯜꯂꯣ꯫ ꯅꯣꯏ ꯄꯩꯁꯥꯒ ꯂꯩꯇ꯭ꯔꯦ ꯁꯨꯃꯥꯏꯅ ꯇꯧꯔꯣ꯫ ꯑꯩ ꯅꯕꯥꯅꯤ ꯅꯣꯛꯅꯤꯡꯉꯤꯗꯤ ꯑꯩ ꯋꯥ ꯍꯥꯏꯔꯛꯀꯦꯀꯣ꯫ ꯀꯩꯅꯣ? ꯁꯨꯃꯥꯏꯅ ꯇꯧꯔꯣ꯫ ꯅꯣꯏ ꯂꯩꯀꯥꯏꯗ, ꯏꯇꯥꯎ ꯍꯣꯏ ꯂꯩꯀꯥꯏꯗ ꯅꯣꯏ ꯅꯆꯥ ꯅꯁꯨꯁꯤꯡ ꯁꯟꯖꯦꯟ ꯁꯉꯥꯛꯄꯒ ꯂꯩꯕ꯭ꯔꯣ? ꯂꯩꯅꯦ, ꯑꯗꯨ ꯑꯗꯨ ꯄꯤꯛꯊ ꯂꯩ ꯀꯩꯅꯣ ꯑꯗꯨꯗꯤ꯫ ꯂꯩꯌꯦ꯫ ꯆꯍꯤ 11, 2ꯒꯤ ꯑꯉꯥꯡ ꯅꯠꯇ꯭ꯔꯣ? ꯑꯣ꯫ ꯚꯥꯔꯤꯗ ꯂꯩ꯫ ꯚꯥꯔꯤꯗ ꯂꯩꯌꯦꯕ꯫ ꯌꯥꯝ ꯍꯩꯁꯤꯡꯕ꯫ ꯍꯣꯏ, ꯍꯣꯏ꯫ ꯑꯣ, ꯑꯗꯨ ꯑꯅꯤꯗꯪ ꯍꯦꯛ ꯀꯧꯔꯨꯔꯣ꯫ ꯄꯩꯁꯥꯒ ꯇꯤꯡꯗꯕꯤ꯫ ꯑꯗꯨꯗꯤ ꯁꯦꯟ ꯀꯌꯥ ꯄꯤꯒꯅꯤ ꯑꯉꯥꯡꯁꯤꯡꯗꯤ? ꯄꯩꯁꯥꯒ ꯀꯔꯤ, ꯀꯩꯅꯣ, ꯄꯤꯔꯣꯏꯗꯧꯕ? ꯁꯨꯝꯅ ꯀꯧꯕꯒꯤ ꯋꯥꯅꯤꯅꯦ꯫ ꯃꯟꯇ꯭ꯔꯤ ꯄꯨꯖꯥꯒ ꯑꯝꯇ ꯌꯥꯎꯔꯣꯏ꯫ ꯑꯩꯈꯣꯏ ꯅꯪ ꯍꯥꯏꯔꯤꯁꯤ ꯅꯣꯛꯀꯗꯧꯔꯤꯅꯤꯀꯣ? ꯅꯣꯛꯀꯗꯧꯔꯤꯅꯤ꯫ ꯃꯟꯇ꯭ꯔꯤ ꯄꯨꯖꯥꯁꯨ ꯌꯥꯗꯕ, ꯌꯥꯗꯕꯤ꯫ ꯚꯥꯕꯣꯛ ꯀꯧꯁꯨ ꯌꯥꯗꯕ꯫ ꯚꯥꯕꯣꯛ ꯀꯧꯁꯨ ꯌꯥꯗꯕ꯫ ꯍꯦꯛꯇ ꯅꯪ ꯇꯤꯀꯦꯠꯇ ꯅꯣꯛꯆꯔꯗꯕꯅꯤ꯫ ꯀꯔꯝꯍꯥꯏꯅ ꯅꯣꯛꯇꯣꯏꯅꯣ? ꯑꯗꯨꯗ ꯅꯣꯛ ꯌꯥꯕ ꯈꯪꯗꯦꯗ꯫ ꯁꯤꯅꯤꯗ꯫ ꯐꯛ ꯑꯃ ꯊꯥꯔꯣ ꯅꯣꯏ ꯃꯥꯡꯒꯣꯟꯗ꯫ ꯇꯥꯎ ꯀꯣ꯫ ꯐꯛ ꯑꯃ ꯊꯥꯒꯦ꯫ ꯐꯛ ꯑꯃ ꯊꯥꯔꯦꯗꯅ꯫ ꯍꯣꯏ꯫ ꯑꯗ ꯑꯉꯥꯡ ꯑꯅꯤꯁꯤ ꯀꯧꯔꯦꯗꯅ꯫ ꯑꯗꯩ ꯅꯪ ꯂꯨꯈ꯭ꯔꯥꯛ ꯍꯤꯞꯄꯦꯗꯅ꯫ ꯂꯨꯈ꯭ꯔꯥꯛ ꯍꯤꯞꯄꯦꯕ꯫ ꯑꯉꯥꯡ ꯑꯅꯤꯗꯣ ꯅꯥꯛ ꯌꯦꯠꯇ ꯐꯝꯍꯜꯂꯦꯗꯅ꯫ ꯐꯝꯍꯜꯂꯒ ꯑꯉꯥꯡ ꯑꯅꯤꯗꯣ ꯅꯪ ꯄꯨꯡꯅꯣꯠꯁꯤꯗ ꯃꯥꯏ ꯈꯨꯗꯣꯝꯕꯤ ꯑꯅꯤꯅ ꯇꯤꯀꯤ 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 ꯍꯣꯜꯍꯜꯂꯣ꯫ ꯇꯤꯀꯤ ꯍꯣꯜꯍꯟꯕ꯫ ꯇꯤꯀꯤꯁꯦ ꯀꯩꯅꯣ ꯍꯣꯜꯍꯟꯕ꯫ ꯇꯤꯀꯤ ꯇꯤꯀꯤ ꯇꯤꯀꯤ꯫ ꯑꯗꯩ ꯏꯇꯥꯎꯅ ꯃꯁꯤ ꯈꯥꯡꯗꯧꯅꯤꯀꯣ꯫ ꯅꯈꯥꯁꯤꯗ ꯃꯤ, ꯑꯗꯩ ꯃꯥꯅ ꯁꯦꯒꯥꯛꯇꯨ ꯑꯃꯨꯛ ꯀꯥꯈꯠꯂꯕ꯫ ꯁꯦꯒꯥꯛ ꯀꯥꯈꯠꯂꯀꯥꯟꯗ ꯁꯦꯒꯥꯛꯀ ꯄꯨꯡꯅꯣꯠꯀ ꯄꯥꯗꯅ ꯇꯤꯀꯤ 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 ꯍꯣꯜꯍꯟꯕ꯫ ꯅꯪ ꯃꯁꯤ ꯊꯥ ꯈꯔ ꯌꯧꯔꯛꯑꯕꯅꯤꯀꯣ꯫ ꯊꯥ ꯇꯤꯀꯤ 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 ꯍꯣꯜꯂꯛꯄꯗ ꯂꯣꯏꯔꯦ ꯀꯥꯏꯅ ꯅꯣꯛꯄꯁꯦ ꯐꯨꯜ ꯂꯣꯏꯔꯦ, ꯑꯩ ꯂꯣꯏꯔꯦ ꯀꯥꯏꯅ ꯐꯨ ꯍꯥꯏꯔꯒ ꯑꯉꯥꯡꯒꯤ ꯃꯆꯨ ꯕꯥꯗꯨꯗ ꯈꯨꯄꯥꯛꯇꯨꯗ ꯁꯦꯠ ꯊꯥꯔꯒ ꯀꯥꯎꯔꯦ ꯇꯥꯟꯊꯣꯛꯈ꯭ꯔꯣ꯫ ꯑꯗꯨꯗꯤ ꯅꯄꯨꯟꯁꯤꯒꯤ ꯅꯪ ꯅꯣꯛꯄꯗꯣ ꯄꯦꯜꯍꯧꯔꯦꯗꯅ꯫ ꯑꯣ, ꯁꯦꯟ ꯇꯤꯡꯗꯅ꯫ ꯁꯦꯟ ꯇꯤꯡꯗꯅ꯫ ꯌꯥꯝ ꯂꯥꯏꯔꯖꯥꯠꯅꯤꯗ꯫ ꯁꯤ꯫ ꯑꯣꯟꯊꯣꯛꯄ ꯈꯨꯅꯣꯛꯅꯦ ꯃꯥ ꯄꯨꯊꯣꯔꯛꯏꯁꯦ꯫ ꯍꯣꯏꯅꯦ, ꯑꯩꯗꯤ ꯁꯤ ꯄꯨꯡꯅꯣꯛꯁꯦ ꯈꯤꯇ ꯁꯣꯛ ꯌꯥꯗꯦꯅꯦ꯫ ꯑꯩ ꯍꯦꯛꯇ ꯅꯣꯛꯅꯤꯡꯉꯦꯅꯦ꯫ ꯈꯨꯌꯥꯗ ꯇꯤꯀꯤꯔꯤ ꯍꯥꯠꯄ ꯁꯦꯒꯂꯥꯒ ꯇꯤꯀꯤ ꯈꯣꯛꯁꯦ ꯑꯩꯗꯤ ꯈꯤꯇ ꯁꯣꯛ ꯌꯥꯗꯦ꯫ ꯍꯦꯛꯇ ꯅꯣꯛꯅꯤꯡꯉꯦꯕ꯫ ꯍꯣꯏ, ꯍꯣꯏ꯫ ꯀꯦꯁꯦꯠ ꯑꯝꯇꯒ ꯍꯪꯖꯒꯦꯅꯦ꯫ ꯀꯔꯤ ꯑꯣꯏꯔꯝꯂꯣ? ꯑꯩꯈꯣꯏꯒꯤ ꯈꯣꯌꯣꯜ ꯍꯧꯕꯅ ꯃꯆꯥ ꯑꯅꯤ, ꯍꯧꯗꯣꯡ ꯊꯣꯏꯅꯨ ꯑꯅꯤ ꯄꯨꯔꯒ ꯀꯣꯅꯨꯡꯗ ꯁꯤꯟꯅꯕꯒꯤ ꯀꯦꯁꯦꯠꯇꯨꯕꯨ ꯍꯧꯖꯤꯛ ꯍꯧꯖꯤꯛ ꯌꯥꯎꯕꯤꯕ꯭ꯔꯣ? ꯀꯩ, ꯑꯗꯨꯗꯤ ꯃꯤ ꯚꯥꯔꯤꯗ ꯆꯠꯂꯤ ꯀꯩꯅꯣꯅꯦ꯫ ꯌꯥꯏ, ꯂꯩ, ꯑꯩꯉꯣꯟꯗ ꯂꯩ꯫ ꯑꯁ, ꯃꯗꯨꯒꯤ ꯈꯨꯂꯪ ꯏꯁꯩꯗꯣ? ꯍꯣꯏ꯫ ꯃꯗꯨ ꯑꯝꯇ ꯊꯥꯕꯤꯔꯣ꯫ ꯃꯗꯨ, ꯑꯁ, ꯃꯗꯨ ꯄꯥꯝꯕꯤꯕ꯭ꯔꯥ? ꯌꯥꯔꯦ, ꯂꯩꯕꯤꯌꯨ ꯌꯥꯅꯤ꯫ ꯑꯩ ꯊꯥꯖꯔꯛꯀꯦꯀꯣ꯫ ꯊꯥꯕꯤꯌꯨ, ꯊꯥꯕꯤꯌꯨ꯫ ꯁꯥꯅꯧꯏꯅꯤ ꯁꯥꯅꯧꯕ ꯌꯥꯏꯊꯤꯡ ꯀꯣꯅꯨ ꯇꯥꯔꯨꯔꯦ ꯏꯕꯦꯝꯃ꯫ ꯄꯥꯔꯣ, ꯍꯧꯔꯛꯄꯗ ꯁꯨꯝ ꯅꯨꯡꯉꯥꯏꯔꯗꯤ ꯄꯥꯔꯣ, ꯄꯥꯔꯣ꯫ ꯏꯕꯦꯝ ꯁꯤ ꯈꯨꯔꯨ ꯂꯝꯖꯥꯅꯧ ꯏꯕꯨꯙꯧ ꯃꯣꯏꯔꯥꯡ ꯊꯥꯡꯖꯤꯡ ꯂꯥꯏ ꯁꯖꯤꯟ ꯆꯜꯂꯨ ꯀꯥꯔꯨꯗꯤ ꯀꯣꯅꯨ꯫ ꯈꯤꯒꯤ ꯈꯔꯤ ꯂꯝꯖꯥꯎ ꯃꯣꯏꯔꯥꯡ ꯈꯔꯤ ꯁꯣꯔꯣꯛꯇ ꯊꯥꯕꯅꯥꯡ ꯂꯤꯛꯂꯥꯡ ꯄꯔꯤꯡ ꯑꯅꯤ ꯆꯣꯏꯅ ꯇꯠꯇꯅ ꯇꯥꯔꯝꯒꯗꯕꯅꯤ ꯀꯣꯅꯨ꯫ ꯂꯥꯏꯔꯕ ꯂꯝꯖꯥꯎ ꯈꯣꯡꯍꯧ ꯈꯔ ꯍꯥꯟꯈꯤꯕꯅ ꯊꯥꯕꯅꯥꯡ ꯂꯤꯛꯂꯥꯡꯗꯤ ꯆꯣꯏꯍꯧꯗ꯭ꯔꯦ꯫ ꯀꯅꯥꯒꯤ ꯂꯤꯛꯂꯥꯡ ꯃꯥꯟꯕꯒꯦ ꯃꯅꯤ ꯍꯩꯔꯨ ꯍꯩꯁꯥ ꯃꯨꯟꯅ ꯌꯦꯡꯍꯧꯔꯣ ꯀꯣꯅꯨ ꯀꯩꯗꯧꯔꯤꯕꯒꯦꯅꯦ ꯏꯕꯦꯝꯃ꯫ ꯀꯦꯁꯦꯠ ꯆꯠꯄ ꯃꯥꯜꯂꯦ꯫ ꯆꯠꯊꯔꯛꯏꯅꯦ꯫ ꯆꯠꯊꯔꯛꯏꯕ? ꯑꯣ, ꯑꯣ꯫ ꯈꯔꯤ ꯂꯝꯖꯥꯎꯗꯨ ꯃꯣꯏꯔꯥꯡ ꯀꯅꯥꯏ ꯊꯥꯕꯂꯥꯡ ꯂꯤꯛꯂꯥꯡ ꯇꯥꯔꯨꯕꯗꯒꯤ ꯀꯣꯅꯨ꯫ ꯈꯨꯃꯟ ꯂꯩꯀꯣꯏ ꯄꯨꯡꯅꯨꯡ ꯌꯥꯏꯃ ꯁꯥꯏꯒꯣꯟꯅ ꯂꯩꯍꯧꯔꯤ ꯄꯥꯔꯤ ꯍꯥꯎꯗꯒꯣ ꯏꯃꯣꯡ ꯊꯣꯏꯅꯨꯅꯤꯅ ꯁꯤꯒꯥꯏ ꯁꯥꯒꯟ ꯇꯨꯐꯥꯡꯉꯦꯗꯅ ꯂꯝꯂꯦꯟ ꯂꯣꯛꯇꯥꯛ ꯂꯥꯜꯒ ꯃꯄꯥ ꯃꯣꯏꯔꯥꯡ ꯂꯝꯗꯝ ꯇꯥꯅ ꯄꯥꯏꯖꯔꯛꯄꯗ ꯁꯤꯒꯥꯏ ꯃꯄꯥꯡꯒꯜ ꯁꯣꯟꯕ ꯈꯣꯌꯣꯜ ꯏꯔꯣꯏ ꯋꯥꯈꯣꯡꯅ ꯁꯤꯒꯥꯏ ꯃꯁꯥ ꯇꯥꯔꯝꯃꯦ, ꯇꯥꯏꯕꯪ ꯃꯤꯈꯨ ꯆꯠꯂꯝꯃꯦ, ꯆꯤꯡꯉꯨ ꯂꯥꯏ ꯊꯧꯔꯝ ꯂꯥꯡꯉꯝꯃꯦꯅꯦ ꯀꯣꯅꯨ꯫ ꯂꯥꯏꯔꯕ ꯂꯝꯖꯥꯅ ꯆꯦꯛꯂꯥꯒꯤ ꯃꯄꯥꯎ ꯍꯪꯉꯨꯗ ꯊꯋꯥꯏ ꯆꯦꯛꯂꯥ ꯊꯃꯣꯏ ꯃꯅꯤ ꯑꯣꯏꯔꯝꯗ ꯄꯥꯔꯤ ꯍꯥꯎꯗꯀꯣ ꯏꯃꯣꯏ ꯊꯣꯏꯅꯣꯅꯤ ꯂꯧꯁꯜꯂꯔ ꯀꯣꯅꯨ ꯀꯩꯗꯧꯔꯤꯕꯒꯦꯅꯦ? ꯏꯕꯦꯝꯃ꯫ ꯌꯥꯔꯦ, ꯌꯥꯔꯦ, ꯌꯥꯔꯦ꯫ ꯑꯁ, ꯌꯥꯝ ꯅꯨꯡꯉꯥꯏꯔꯦ ꯃꯁꯤꯗ꯫ ꯃꯃꯜ ꯀꯌꯥ ꯑꯣꯏꯔꯕꯅꯣ? ꯃꯃꯜꯗꯤ ꯌꯥꯝ ꯄꯤꯅꯔꯤꯁꯤꯅꯤ, ꯂꯨꯄꯥ 45ꯗꯒꯤ ꯇꯥꯕ ꯂꯩꯇ꯭ꯔꯦ꯫ ꯇꯥ, ꯂꯥꯏꯔꯕꯒꯤ ꯗ꯭ꯔꯃꯥ ꯀꯦꯁꯦꯠꯇꯨ ꯌꯥꯎꯕꯤꯔꯤꯕ꯭ꯔꯣ? ꯑꯣ, ꯂꯥꯏꯔꯕꯒꯤ ꯃꯇꯥꯡꯗꯨꯔꯣ? ꯍꯣꯏ꯫ ꯌꯥꯎꯔꯤ꯫ ꯂꯥꯏꯔꯕ ꯑꯅꯤ, ꯃꯣꯏ ꯅꯨꯄꯤꯒ ꯅꯨꯄꯥꯒ ꯃꯣꯏ ꯉꯥꯡꯅꯕꯗꯨ ꯅꯠꯇ꯭ꯔꯣ? ꯍꯣꯏ꯫ ꯋꯥꯔꯤ ꯁꯥꯟꯅꯕꯗꯣ? ꯍꯣꯏ꯫ ꯂꯩꯅꯦ ꯑꯗꯨꯗꯤ꯫ ꯑꯝꯇ ꯊꯥꯕꯤꯔꯣ꯫ ꯐꯅꯤ, ꯊꯥꯖꯔꯛꯀꯦ꯫ ꯇꯥꯃꯣꯆꯥ, ꯇꯥꯃꯣꯆꯥ, ꯇꯥꯃꯣꯆꯥꯅ ꯅꯇꯪꯒꯤꯗꯃꯛꯇ ꯂꯩꯕꯤꯔꯛꯀꯅꯤ ꯍꯥꯏꯕ ꯑꯩꯒꯤ ꯐꯤ ꯑꯗꯨ ꯂꯩꯕꯤꯔꯕ꯭ꯔꯥ ꯇꯥꯃꯣꯆꯥ? ꯑꯩꯗꯤ ꯇꯥꯃꯣꯆꯥꯅ ꯂꯥꯛꯄ ꯉꯥꯏꯔꯤꯕꯗꯨꯗꯤ ꯇꯥꯃꯣꯆꯥ꯫ ꯑꯩꯅ ꯇꯥꯃꯣꯆꯥ ꯃꯇꯝ ꯀꯨꯏꯅ ꯉꯁꯤ ꯂꯥꯛꯄꯁꯦ ꯅꯨꯡꯉꯥꯏꯕꯅ ꯁꯤꯔꯦ ꯇꯥꯃꯣꯆꯥ꯫ ꯇꯥꯃꯣꯆꯥ, ꯑꯩ ꯐꯤ ꯌꯥꯎꯕꯤꯔꯛꯄ꯭ꯔꯥ? ꯑꯩꯒꯤ ꯐꯤ ꯃꯇꯝ ꯁꯥꯔꯤ ꯑꯗꯨ ꯌꯥꯎꯕꯤꯔꯛꯇ ꯇꯥꯃꯣꯆꯥ, ꯁꯥꯔꯤ ꯂꯩꯕ꯭ꯔꯥ? ꯇꯥꯃꯣꯆꯥ ꯂꯩꯔꯛꯄ꯭ꯔꯥ? ꯍꯥ, ꯇꯥꯃꯣꯆꯥ, ꯆꯥꯛ ꯊꯣꯡꯉꯨꯔꯒꯦ, ꯆꯥꯛ ꯊꯣꯡꯉꯨꯔꯒꯦ꯫ ꯇꯥꯃꯣꯆꯥ, ꯆꯥꯛ ꯊꯣꯡꯉꯨꯔꯦ, ꯇꯥꯃꯣꯆꯥ꯫ ꯀꯔꯤꯅꯣ? ꯀꯔꯤꯅꯣ ꯅꯪꯅ ꯉꯥꯡꯉꯤꯕ? ꯑꯩꯗꯤ ꯑꯁꯦꯡꯕ ꯂꯥꯏꯔꯕ ꯃꯆꯥ ꯑꯣꯏꯔꯕꯅꯤ꯫ ꯑꯅꯤ ꯇꯨꯔꯤ ꯉꯥꯏꯔ ꯑꯍꯨꯝ ꯇꯨꯔꯤ ꯁꯨꯔꯦ꯫ ꯑꯁꯤꯒꯨꯝꯕ ꯋꯥꯍꯩ ꯑꯁꯤ ꯋꯥꯉꯥꯡ ꯁꯉꯥꯡ ꯄꯨꯝꯅꯃꯛ ꯂꯥꯏꯔꯕ ꯃꯆꯥ ꯑꯣꯏꯕ ꯑꯗꯨꯕꯨ ꯅꯪꯒꯤꯗꯃꯛꯇꯅꯤ ꯂꯥꯏꯔꯕ ꯑꯩꯒꯤ ꯏꯐꯝꯗꯗꯤ ꯀꯩꯁꯨ ꯆꯤꯡꯅꯕ ꯂꯩꯇꯦ꯫ ꯅꯪꯒꯤ ꯑꯄꯥꯝꯕ ꯄꯨꯝꯅꯃꯛ ꯅꯪ ꯑꯃꯨꯛꯇꯗꯤ ꯍꯥꯏꯌꯨ ꯀꯩꯗꯧ? ꯌꯥꯝꯅ ꯅꯨꯡꯉꯥꯏꯔꯦ ꯇꯥ꯫ ꯑꯗꯨꯗꯤ ꯑꯩ ꯆꯥꯛ ꯊꯣꯡꯉꯨꯔꯦ꯫ ꯆꯥꯛ ꯊꯣꯡꯉꯨꯔꯦ꯫ ꯑꯩ ꯆꯥꯛ ꯊꯣꯡꯉꯨꯔꯦ꯫ 10 ꯂꯥꯛꯁꯅꯨ, 20 ꯂꯥꯛꯁꯅꯨ꯫ ꯑꯗꯨꯒꯤꯗꯃꯛꯇꯗꯤ ꯂꯥꯏꯔꯕ ꯅꯕꯨꯡ ꯑꯩ ꯂꯩꯕꯅꯤꯅ ꯀꯔꯤ ꯆꯤꯡꯅꯅꯤꯡꯉꯥꯏ ꯂꯩꯔꯤꯒꯦꯅꯦ ꯁꯥ? ꯀꯔꯤꯒꯨꯝꯕ ꯍꯪꯖꯒꯦꯕ? ꯑꯩꯕꯨ ꯑꯣꯏꯔꯕ꯭ꯔꯥ? ꯍꯣꯏ, ꯍꯣꯏ꯫ ꯀꯔꯤ ꯑꯣꯏꯔꯕꯅꯣ? ꯁꯤꯕꯦ ꯁꯣꯝ ꯀꯦꯁꯦꯠ ꯌꯣꯜꯂꯤꯁꯤꯕꯨ ꯑꯩꯈꯣꯏ ꯄꯦꯇ꯭ꯔꯣꯛꯂꯩꯒꯤ ꯄ꯭ꯔꯃꯥꯟꯒ ꯇꯧꯕ ꯀꯦꯁꯦꯠ ꯑꯅꯧꯕ ꯑꯃ ꯐꯣꯡꯉꯦ, ꯑꯗꯨ ꯌꯥꯎꯕꯤꯔꯤꯕ꯭ꯔꯣ? ꯑꯗꯨꯗꯤ ꯌꯥꯝ ꯊꯤꯅꯩꯕꯣ꯫ ꯍꯣꯏ, ꯍꯣꯏ꯫ ꯃꯗꯨ ꯄꯥꯝꯕꯤꯕ꯭ꯔꯥ? ꯍꯣꯏ, ꯃꯗꯨ ꯑꯝꯇ꯫ ꯑꯩꯉꯣꯟꯗꯗꯤ ꯑꯗꯨ ꯚꯥꯔꯤꯗ ꯂꯩꯖꯔꯕꯖꯥꯠꯅꯦ꯫ ꯑꯣ, ꯑꯗꯨꯗꯤ ꯃꯗꯨ ꯇ꯭ꯔꯥꯏ ꯑꯝꯇ ꯌꯦꯡꯕ ꯌꯥꯏ꯫ ꯁꯣꯝꯒꯤꯗꯤ ꯇ꯭ꯔꯥꯏ ꯇꯧꯕꯁꯤ ꯃꯤ ꯃꯩ ꯂꯥꯛꯇ꯭ꯔꯁꯨ ꯌꯥꯏꯌꯦ꯫ ꯍꯣꯏ, ꯌꯥꯏ꯫ ꯃꯤ ꯑꯣꯔꯤꯖꯤꯅꯦꯜ ꯇꯣꯉꯥꯟ ꯊꯝꯃꯦ ꯍꯥꯏꯅꯦ꯫ ꯍꯣꯏ, ꯇꯣꯉꯥꯟꯅ ꯑꯩ ꯐꯝꯃꯤ ꯃꯌꯥꯝꯁꯤꯅꯦ꯫ ꯑꯣ, ꯑꯁꯤ ꯐꯝꯃꯤ ꯃꯌꯥꯝꯁꯦ꯫ ꯃꯇꯥꯡ ꯃꯇꯥꯡꯗꯨꯒꯤ ꯑꯗꯨ ꯁꯤ ꯃꯇꯥꯡ, ꯁꯤ ꯃꯇꯥꯡ ꯁꯛꯑꯒ ꯑꯗꯨꯝ ꯂꯧꯅꯕꯖꯥꯠꯅꯤ꯫ ꯑꯣ, ꯑꯗꯨꯗꯤ ꯑꯃꯨꯛꯇ ꯊꯥꯕꯤꯔꯛꯑꯣ, ꯇ꯭ꯔꯥꯏ ꯑꯝꯇ ꯌꯦꯡꯒꯦ꯫ ꯐꯅꯤ, ꯇꯥꯕꯤꯌꯨꯀꯣ, ꯊꯥꯖꯔꯛꯀꯦꯀꯣ꯫ ꯍꯣꯏ, ꯍꯣꯏ꯫ ꯔꯦꯗꯤ? ꯅꯨꯔꯥ ꯀꯔꯤ ꯋꯥꯅꯣꯅꯦ ꯏꯕꯦꯝꯃ, ꯍꯥꯏ ꯏꯕꯦꯝꯃ, ꯊꯥꯡꯂꯦꯟ ꯏꯃꯥꯒꯤ ꯃꯆꯥꯁꯨ ꯄꯥꯝꯃꯨꯕꯤ ꯅꯪꯕꯨ꯫ ꯍꯥꯏ ꯏꯕꯦꯝꯃ ꯅꯨꯡꯁꯤꯕꯤ ꯅꯪꯕꯨ ꯄꯥꯈꯪ ꯂꯥꯏꯕꯛ ꯊꯤꯗꯅ ꯁꯤꯡꯉꯦꯜ ꯀꯔꯤꯗ ꯄꯥꯔꯨꯔꯁꯤꯒꯦ? ꯑꯣ ꯂꯩꯔꯥꯡ ꯀꯔꯤꯗ ꯄ꯭ꯔꯃꯥꯟ ꯇꯧꯔꯨꯔꯁꯤꯒꯦꯅꯦ? ꯊꯋꯥꯏꯔꯥꯛꯄꯤ ꯅꯪꯕꯨ꯫ ꯍꯥꯏ ꯏꯕꯦꯝꯃ ꯅꯨꯡꯁꯤꯕꯤ, ꯃꯔꯦꯡ ꯌꯦꯟꯗꯤ ꯌꯦꯟꯕꯥ ꯈꯣꯡꯂꯦꯟꯕ ꯀꯥꯏ ꯈꯣꯡ ꯃꯥꯟꯕꯅꯤ ꯂꯩꯔꯥꯡꯒꯤ ꯂꯩꯈꯣꯛꯇꯨ꯫ ꯍꯥꯏ ꯏꯕꯦꯝꯃ ꯅꯨꯡꯁꯤꯕꯤ, ꯂꯩꯔꯥꯡꯒꯤ ꯂꯩꯅꯥ ꯇꯥꯕꯨ ꯍꯥꯏꯔꯒ ꯁ꯭ꯔꯤ ꯒꯣꯕꯤꯟꯗꯒꯤ ꯕꯔꯇꯤ ꯃꯑꯣꯡ ꯃꯥꯟꯕꯅꯤꯅꯦ ꯄꯥꯝꯃꯨꯏ ꯅꯪꯕꯨ꯫ ꯍꯥꯏ ꯏꯕꯦꯝꯃ ꯅꯨꯡꯁꯤꯕꯤ, ꯂꯩꯔꯥꯡ ꯄꯣꯝꯃꯤ ꯀꯥꯟꯗ ꯅꯤꯉꯣꯜ ꯍꯩꯔꯨ ꯃꯥꯟꯕꯅꯤ꯫ ꯂꯩꯔꯥꯡ ꯃꯥꯅ ꯐꯨꯒꯥꯏꯅ ꯁꯥꯔꯒ ꯋꯥꯏꯊꯧꯒꯤ ꯊꯝꯆꯦꯠꯅ ꯍꯩꯃꯥꯏ ꯆꯣꯟꯕꯒꯨꯝꯅꯤ ꯊꯃꯣꯏ ꯃꯅꯤ ꯅꯪ꯫ ꯍꯥꯏ ꯏꯕꯦꯝꯃ ꯅꯨꯡꯁꯤꯕꯤ, ꯄꯦꯇ꯭ꯔꯣꯛꯂꯩ ꯀꯧꯕꯤ ꯂꯩꯔꯥꯡꯗꯣ ꯄꯥꯈꯪ ꯃꯣꯏꯔꯥꯡꯈꯥꯡꯗ ꯆꯍꯤ ꯀꯨꯝꯖꯥ ꯁꯨꯞꯅ ꯊꯝꯕ ꯃꯇꯝꯗ ꯂꯩꯔꯥꯡ ꯂꯩꯃꯟ ꯆꯝꯗ꯭ꯔꯕ, ꯑꯣ ꯄꯦꯇ꯭ꯔꯣꯛꯂꯩ ꯀꯧꯕꯤ ꯂꯩꯔꯥꯡ ꯑꯗꯨꯒ ꯃꯤꯒꯤꯁꯨ ꯃꯆꯥ ꯊꯝꯕꯥꯜ ꯃꯥꯟꯕꯤꯅꯒ ꯄ꯭ꯔꯃꯥꯟ ꯑꯣꯏꯔꯝꯃꯒꯦꯅꯤ ꯄꯥꯈꯪꯅ꯫ ꯑꯗꯨꯗꯤ ꯁꯨꯝ ꯇꯧꯁꯦ ꯑꯣꯖꯥ꯫ ꯀꯩꯅꯣ ꯇꯧꯔꯦ, ꯃꯌꯥꯝ ꯂꯣꯏꯅ ꯍꯟꯅꯔꯝꯗ꯭ꯔꯣ? ꯍꯣꯏ꯫ ꯆꯠꯈ꯭ꯔꯦꯀꯣ? ꯑꯗꯨꯗꯤ ꯑꯩ ꯊꯣꯡ ꯂꯣꯟꯁꯤꯜꯂꯒꯦ꯫ ꯉꯁꯤꯒꯤꯗꯤ ꯑꯩ ꯐꯅꯌꯥꯝꯁꯨ ꯁꯤꯠꯍꯧꯔꯦ꯫ ꯉꯁꯤꯗꯤ ꯏꯁꯣꯔ ꯏꯕꯨꯡꯉꯣ ꯌꯥꯝꯅ ꯈꯨꯗꯣꯡ ꯆꯥꯔꯦ꯫ ꯈꯨꯂꯥꯡꯈꯥꯡ ꯐꯈꯤ꯫ ꯑꯗꯨꯅ ꯍꯧꯖꯤꯛ ꯑꯩ ꯉꯁꯤꯒꯤꯗꯤ ꯈꯔꯗꯤ ꯄꯥꯏꯔꯦ꯫ ꯑꯗꯨꯅꯗꯤ ꯏꯅꯥꯎꯆꯥ ꯅꯣꯏ, ꯏꯃꯨꯡꯗ ꯂꯩꯔꯤꯕ ꯃꯌꯥꯝꯗꯣ, ꯄꯨꯡ ꯌꯩꯕ ꯏꯁꯩ ꯁꯛꯄ ꯃꯌꯥꯝꯗꯣ ꯂꯣꯏ ꯊꯣꯛꯂꯛꯑꯣ꯫ ꯑꯗꯨꯒ ꯑꯩ ꯊꯣꯡ ꯂꯣꯟꯁꯤꯜꯂꯝꯃꯒꯦ, ꯆꯠꯁꯤ ꯂꯥꯛꯑꯣ꯫ ꯑꯗꯨꯒ ꯅꯣꯏ ꯅꯣꯏꯒꯤ ꯑꯩ ꯉꯁꯤ ꯈꯣꯔꯁꯥ ꯂꯧꯅꯒꯗꯧꯕ ꯂꯩꯕ꯭ꯔꯥ? ꯑꯗꯨꯁꯨ ꯑꯩ ꯄꯤꯔꯒꯦ꯫ ꯊꯣꯡ ꯊꯤꯡꯖꯤꯜꯂꯝꯃꯒꯦꯀꯣ꯫